ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯃꯉꯥꯎ ꯊꯤꯕ ꯄꯥꯈꯪ ꯑꯍꯨꯝ꯫ ꯋꯥꯔꯤ ꯑꯁꯤꯕꯨ ꯏꯕꯤꯔꯛꯄꯅ ꯁꯅꯥꯊꯣꯏ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯑꯍꯤꯡꯒꯤ ꯃꯇꯝꯅꯤ꯫ ꯑꯄꯤꯛꯄ ꯂꯩꯔꯪ ꯑꯗꯨꯗ ꯃꯁꯨ ꯃꯕꯦꯟ ꯑꯅꯤꯗꯨ ꯃꯩ ꯇꯤꯛꯇꯨꯅ ꯆꯥꯛ ꯊꯣꯡꯂꯤ꯫ ꯊꯣꯏꯕꯤꯅ, "ꯑꯕꯣꯛ, ꯉꯁꯤꯁꯨ ꯋꯥꯔꯤ ꯑꯃ ꯂꯤꯕꯤꯌꯨꯀꯣ꯫" "ꯏꯁꯨꯒꯤꯕꯨ ꯕꯣꯕꯣꯛꯅ ꯂꯤꯕꯤꯅꯤ꯫" "ꯕꯣꯕꯣꯛ, ꯆꯥꯛ ꯊꯣꯡꯅ ꯊꯣꯡꯅ ꯑꯗꯨꯝ ꯂꯤꯕꯤꯌꯨꯀꯣ, ꯑꯩ ꯌꯥꯝ ꯇꯥꯅꯤꯡꯉꯦꯕ꯫" "ꯏꯁꯨ ꯊꯣꯏꯕꯤ, ꯕꯣꯕꯣꯛ ꯍꯣꯔꯦꯟ ꯆꯥꯛ ꯇꯣꯛꯑꯒ ꯂꯤꯔꯒꯦꯗꯅ꯫" "ꯌꯥꯗꯦ ꯕꯣꯕꯣꯛ, ꯍꯧꯖꯤꯛ ꯂꯤꯕꯤꯌꯣ꯫" ꯑꯁꯨꯝꯅ ꯅꯤꯡꯉꯥꯏ ꯇꯧꯔꯛꯄ ꯑꯗꯨꯗ ꯃꯕꯣꯛꯅ ꯃꯁꯨꯗ ꯋꯥꯔꯤ ꯂꯤꯕ ꯍꯧꯔꯛꯂꯝꯃꯤ꯫ ꯌꯥꯝꯅ ꯐꯖꯔꯕ, ꯌꯦꯡꯕꯗ ꯏꯪ ꯆꯤꯛꯂꯕ ꯃꯐꯝ ꯑꯃꯅꯤ ꯅꯤꯡꯉꯦꯜ ꯈꯨꯜ꯫ ꯅꯨꯃꯤꯠ ꯌꯨꯡꯕ ꯃꯇꯝꯅꯤ꯫ ꯄꯥꯈꯪ ꯑꯍꯨꯝ ꯑꯗꯨ ꯍꯪꯆꯤꯠ ꯂꯥꯡꯕ ꯑꯣꯏꯅ ꯎꯖꯥꯎ ꯑꯃꯒꯤ ꯃꯈꯥꯗ ꯐꯝꯗꯨꯅ ꯋꯥ ꯀꯌꯥ ꯑꯃ ꯈꯟꯅꯔꯤ꯫ ꯇꯣꯝꯆꯧꯅ, "ꯍꯌꯦꯡꯗꯤ ꯗꯨꯔꯒꯥ ꯄꯨꯖꯥꯅꯤꯅ ꯇꯥ ꯐꯥꯏꯔꯦꯟꯍꯣꯏꯒꯤ ꯌꯦꯟꯁꯤꯡꯗꯣ ꯑꯗꯨꯗꯒꯤ ꯑꯃ ꯍꯨꯔꯁꯦ꯫ ꯌꯥꯝꯅ ꯐꯖꯔꯕꯅꯤ ꯃꯥꯒꯤ ꯌꯦꯟꯕꯥꯁꯤꯡꯗꯣ꯫ ꯑꯩꯅ ꯍꯥꯏꯔꯤꯕꯁꯤꯕꯨ ꯀꯩ ꯀꯥꯏꯒꯦ ꯃꯔꯨꯞꯁꯤꯡ?" ꯇꯣꯝꯕ ꯑꯃꯗꯤ ꯇꯣꯝꯄꯣꯛꯅ, "ꯌꯥꯏꯅꯦ, ꯅꯪꯗꯤ ꯀꯔꯝꯅ ꯈꯪꯉꯤꯕ?" ꯇꯣꯝꯆꯧꯅ, "ꯍꯦꯔꯥ, ꯑꯩꯈꯣꯏ ꯂꯩꯔꯛ ꯃꯆꯤꯟꯗ ꯏꯉꯥꯟ ꯉꯥꯟꯅ ꯎꯔꯕꯅꯤꯅꯦ꯫ ꯑꯗꯨꯗꯒꯤ ꯐꯖꯕ ꯌꯦꯟꯕꯥ ꯂꯥꯕ ꯑꯃ ꯈꯜꯂꯒ ꯍꯦꯛꯇ ꯍꯨꯔꯁꯤ꯫" ꯅꯣꯡꯉꯥꯟꯕꯗꯒꯤ ꯅꯨꯃꯤꯠ ꯇꯥꯕ ꯐꯥꯎꯕ ꯄꯣꯠ ꯍꯨꯕ, ꯑꯍꯜ ꯂꯃꯟꯗ ꯀꯥꯔꯟ ꯇꯥꯕ, ꯃꯊꯣꯡ ꯑꯣꯛꯇꯕ ꯀꯌꯥ ꯑꯁꯤ ꯃꯈꯣꯏ ꯑꯍꯨꯝꯒꯤꯗꯤ ꯅꯨꯡꯉꯥꯏꯖꯕꯤꯅꯤ꯫ ꯈꯨꯜ ꯑꯗꯨꯗ ꯃꯃꯤꯡ ꯆꯠꯂꯕꯅꯤ꯫ ꯋꯥꯈꯜ ꯃꯣꯠ ꯌꯥꯝꯅ ꯆꯥꯟꯅꯖꯕ ꯃꯔꯨꯞ ꯑꯍꯨꯝꯅꯤ꯫ ꯑꯁꯨꯝꯅ ꯍꯌꯦꯡꯒꯤꯗꯃꯛꯇ ꯋꯥ ꯇꯥꯅꯗꯨꯅ ꯅꯨꯃꯤꯠꯇꯨꯃ ꯍꯧꯈ꯭ꯔꯦ꯫ ꯁꯟꯙ꯭ꯌꯥ ꯋꯥꯏꯔꯝꯒꯤ ꯃꯇꯝꯗ ꯃꯔꯨꯞ ꯑꯍꯨꯝ ꯑꯗꯨ ꯍꯥꯏꯅꯈꯤꯕꯒꯤ ꯃꯇꯨꯡ ꯏꯟꯅ ꯐꯥꯏꯔꯦꯟ ꯍꯨꯏꯒꯤ ꯊꯣꯡꯒꯥꯜ ꯇꯝꯅ ꯅꯥꯛ ꯌꯦꯠ ꯌꯦꯡꯗꯨꯅ ꯌꯦꯟꯕꯥ ꯂꯥꯕ ꯑꯗꯨ ꯍꯨꯅꯅꯕꯒꯤꯗꯃꯛꯇ ꯇꯥꯟꯖꯥ ꯉꯥꯏꯗꯨꯅ ꯂꯩ꯫ ꯌꯦꯟꯕꯥ ꯂꯥꯕꯁꯤꯡ ꯑꯗꯨ ꯊꯥꯗꯣꯛꯇꯨꯅ ꯊꯝꯕꯅꯤ꯫ ꯃꯈꯣꯏ ꯑꯍꯨꯝꯃꯛꯅ ꯀꯨ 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 ꯂꯥ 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 ꯍꯥꯏꯗꯨꯅ ꯌꯦꯟꯁꯤꯡ ꯑꯗꯨ ꯀꯧꯗꯨꯅ ꯂꯩꯔꯤꯉꯩ ꯑꯗꯨꯗ ꯐꯥꯏꯔꯦꯟꯒꯤ ꯅꯨꯄꯤ ꯏꯕꯦꯝꯍꯜꯅ, "ꯍꯩ! ꯀꯅꯥꯅꯣꯅꯦꯍꯦ ꯌꯦꯟ ꯀꯧꯔꯤꯕꯗꯣ? ꯂꯩꯔꯝꯃꯨ ꯅꯣꯏ!" ꯏꯕꯦꯝꯍꯜꯅ ꯂꯥꯎꯔꯛꯄꯗꯨ ꯇꯥꯕꯗ ꯑꯍꯨꯝ ꯑꯗꯨ ꯈꯪꯕ ꯇꯥꯔꯦ ꯍꯥꯏꯗꯨꯅ ꯈꯣꯡꯂꯩ ꯊꯨꯅ ꯆꯦꯟꯈꯤ꯫ ꯏꯕꯦꯝꯍꯜꯅ ꯃꯄꯥꯟꯗ ꯊꯣꯛꯂꯛꯇꯨꯅ ꯆꯦꯟꯈꯤꯕ ꯑꯗꯣꯝꯗ ꯌꯦꯡꯉꯤ꯫ ꯎꯔꯦ, ꯅꯨꯄꯥ ꯃꯈꯣꯏ ꯑꯍꯨꯝ ꯆꯦꯟꯈꯤꯕꯗꯣ꯫ ꯑꯗꯨꯒ ꯑꯁꯨꯝꯅ ꯍꯥꯏꯔꯛꯏ, "ꯍꯦ ꯍꯦ, ꯃꯊꯣꯡ ꯆꯥꯗꯕ ꯃꯈꯣꯏ ꯑꯍꯨꯝ ꯑꯗꯣ ꯁꯣꯏꯗꯅ ꯑꯣꯏꯔꯝꯒꯅꯤ꯫ ꯃꯃꯥ ꯃꯄꯥꯅ ꯋꯥꯔꯛꯄꯗ ꯋꯥꯔꯕ ꯃꯆꯥ ꯉꯥꯛꯇꯅꯤ ꯃꯈꯣꯏꯁꯤꯡꯁꯦ꯫ ꯃꯈꯣꯏꯁꯦ ꯂꯩꯔꯤꯕ ꯃꯈꯩꯅꯦ ꯄꯣꯠ ꯆꯩ ꯌꯥꯝꯅ ꯃꯥꯡꯈꯤꯒꯗꯧꯔꯤ꯫" ꯑꯍꯜ ꯑꯗꯨ ꯏꯁꯧ ꯂꯥꯡ ꯂꯥꯡꯗꯨꯅ ꯌꯦꯟꯁꯤꯡ ꯑꯗꯨ ꯃꯀꯣꯟꯗ ꯐꯥꯖꯤꯜꯂꯝꯗꯨꯅ ꯏꯃꯨꯡꯗ ꯆꯪꯈ꯭ꯔꯦ꯫ ꯁꯣꯝꯗꯅ ꯑꯍꯨꯝ ꯑꯗꯨ ꯁꯣꯔ ꯊꯕꯦꯠ ꯊꯕꯦꯠ ꯍꯣꯜꯂꯒ ꯆꯦꯜꯂꯛꯂꯝꯃꯤ꯫ ꯃꯐꯝ ꯑꯃꯗ ꯐꯝꯊꯗꯨꯅ ꯁꯣꯔ ꯍꯣꯟꯇꯣꯛꯏ꯫ ꯑꯗꯨꯒ ꯇꯣꯝꯄꯣꯛꯅ ꯇꯣꯝꯆꯧꯗ ꯌꯦꯡꯗꯨꯅ, "ꯏꯇꯥꯎ ꯇꯣꯝꯆꯧ, ꯅꯍꯥꯛꯅ ꯍꯥꯏꯔꯛꯄ ꯋꯥꯁꯤꯅ ꯃꯥꯏ ꯁꯨꯛꯄꯥꯛ ꯄꯥꯛꯇꯦ꯫ ꯅꯠꯇꯦ, ꯅꯣꯏꯕꯨ ꯏꯅꯦ ꯂꯥꯛꯄꯗꯨ ꯎꯍꯧꯗ꯭ꯔꯕ ꯍꯥꯏꯃꯤ?" ꯁꯣꯔ ꯊꯕꯦꯠ ꯊꯕꯦꯠ ꯍꯣꯜꯂꯒ ꯈꯨꯝꯂꯛꯏ ꯇꯣꯝꯆꯧꯁꯨ, "ꯍꯦꯔꯥ, ꯑꯩꯒꯤ ꯃꯥꯡꯗ ꯌꯦꯟꯕꯥ ꯂꯥꯕ ꯐꯖꯕꯗꯨ ꯂꯩꯔꯕꯅꯤ꯫ ꯑꯗꯣ ꯐꯥꯅꯅꯕ ꯍꯣꯠꯅꯔꯤꯉꯩꯗ ꯐꯥꯔꯝꯃꯗꯤ ꯆꯥꯅꯤꯅꯦ ꯅꯣꯏꯁꯨ꯫ ꯑꯁ, ꯁꯤꯔꯝꯅꯤꯗ꯫" ꯇꯣꯝꯄꯣꯛꯅ, "ꯌꯥꯔꯦ, ꯌꯥꯔꯦ, ꯅꯪꯅ ꯍꯥꯏꯔꯛꯄ ꯊꯕꯛ ꯊꯧꯔꯝꯅꯦ ꯃꯇꯨꯡ ꯇꯧꯔꯨꯕ ꯌꯥꯕ ꯅꯠꯇꯦ꯫ ꯅꯪꯅ ꯍꯥꯏꯕ ꯋꯥꯒ ꯌꯥꯕ ꯌꯥꯄꯣꯠꯇꯦ꯫" "ꯌꯥꯔꯦꯗ ꯃꯔꯨꯞ ꯅꯪꯁꯨ꯫ ꯑꯁ, ꯏꯃꯥꯡꯃꯛꯇꯗꯒꯤ ꯍꯦꯛ ꯅꯥꯟꯊꯣꯛꯍꯧꯋꯤꯗ꯫ ꯍꯥꯎꯗꯤ ꯍꯥꯎꯔꯅꯤꯗꯣ꯫" ꯑꯁꯨꯝꯅ ꯃꯈꯣꯏ ꯑꯍꯨꯝ ꯑꯗꯨ ꯁꯨꯝ ꯂꯥꯛꯄꯗ ꯄꯨꯈ꯭ꯔꯤ ꯃꯄꯥꯜꯗ ꯂꯩꯁꯥꯕꯤ ꯑꯍꯨꯝꯈꯛ ꯐꯝꯗꯨꯅ ꯂꯩꯔꯤꯕꯗꯨ ꯍꯦꯛ ꯎꯔꯨꯔꯦ꯫ ꯆꯠꯂꯝꯕꯗꯒꯤ ꯆꯞ ꯂꯦꯞꯇꯨꯅ ꯍꯥꯏꯔꯛꯏ ꯇꯣꯝꯕꯅ, "ꯉꯥꯏꯈꯣ ꯃꯔꯨꯞ, ꯄꯨꯈ꯭ꯔꯤ ꯃꯄꯥꯜꯗ ꯅꯨꯖꯥ ꯑꯍꯨꯝ ꯂꯩꯔꯤꯕꯁꯤꯒꯤ ꯃꯅꯥꯛꯇ ꯆꯪꯁꯤꯜꯂꯨꯁꯤ꯫" ꯄꯥꯈꯪꯅ ꯂꯩꯁꯥꯗ ꯂꯛꯅꯕ ꯍꯥꯏꯕꯁꯤꯗꯤ ꯃꯍꯧꯁꯥꯅꯤ꯫ ꯃꯁꯤꯗꯁꯨ ꯅꯠꯇꯅ ꯃꯈꯣꯏ ꯑꯍꯨꯝꯒꯤꯗꯤ ꯍꯩꯅꯖꯕꯤꯅꯤ꯫ ꯑꯁꯨꯝꯅ ꯃꯈꯣꯏ ꯑꯅꯤꯗ ꯎꯍꯜꯂꯤ꯫ ꯑꯁꯨꯝꯅ ꯂꯩꯁꯥꯕꯤꯁꯤꯡ ꯑꯗꯨꯒꯤ ꯃꯅꯥꯛꯇ ꯆꯪꯁꯤꯟꯈꯤ꯫ ꯊꯝꯕꯥꯜꯅ, "ꯑꯩꯈꯣꯏ ꯏꯃꯥꯁꯨ ꯏꯁꯧ ꯌꯥꯝ ꯀꯟꯅ ꯂꯥꯡꯍꯧꯔꯤ꯫ ꯀꯣꯕꯤ ꯐꯨꯜ ꯀꯥꯗ꯭ꯔꯤꯕ ꯄꯥꯝꯕꯤ ꯃꯔꯤ ꯂꯩꯔꯝꯗ꯭ꯔꯦ ꯍꯥꯏꯗꯨꯅ ꯏꯁꯧ ꯀꯟꯅ ꯂꯥꯡꯍꯧꯔꯤꯕꯅꯤ꯫ ꯐꯨꯛꯈ꯭ꯔꯕ ꯄꯥꯝꯕꯤꯗꯨꯒꯤ ꯃꯄꯥꯒꯤ ꯂꯩꯕꯥꯛꯁꯤꯡꯗꯣ ꯑꯃꯨꯛ ꯃꯦꯟꯁꯤꯜꯂꯝꯃꯤ, ꯈꯪꯗꯅꯕ ꯍꯥꯏꯗꯅ꯫ ꯍꯩꯈ꯭ꯔꯦꯗꯀꯣ ꯍꯨꯔꯥꯟꯕꯁꯤꯡꯁꯦ꯫" ꯇꯣꯝꯕꯤꯅ ꯑꯃꯨꯛ, "ꯑꯩꯈꯣꯏꯒꯤꯁꯨꯅꯤ, ꯌꯦꯟꯕꯥ ꯐꯖꯕ ꯑꯅꯤꯅꯤ꯫ ꯑꯩꯅꯅꯦ ꯃꯆꯤꯟꯖꯥꯛ ꯍꯥꯞꯀꯦ ꯍꯥꯏꯗꯨꯅ ꯌꯦꯡꯂꯨꯕꯗ ꯂꯩꯔꯝꯗ꯭ꯔꯕꯅꯦꯃꯤ꯫" ꯇꯝꯐꯥꯅ ꯑꯃꯨꯛ ꯍꯥꯏꯔꯛꯏ, "ꯌꯦꯡꯉꯨꯅꯦ, ꯑꯩꯁꯨꯅꯤ꯫ ꯁꯤꯡ ꯁꯥꯅꯕ ꯁꯟꯊꯤꯗꯣ ꯃꯥꯡꯒꯣꯜ ꯗꯥꯔꯤꯗ ꯊꯅꯝꯃꯒ ꯏꯃꯨꯡꯗ ꯆꯪꯉꯨꯕꯅꯤ꯫ ꯉꯥꯏꯍꯥꯛꯀꯤ ꯃꯇꯨꯡꯗ ꯑꯩꯅ ꯊꯣꯛꯂꯛꯄꯗ ꯂꯩꯔꯝꯗ꯭ꯔꯦ꯫ ꯁꯟꯊꯤ ꯐꯥꯎꯕ ꯂꯦꯝꯅ ꯊꯥꯗꯕꯣꯏꯔꯦ ꯃꯈꯣꯏꯁꯤꯡꯁꯦ꯫" ꯊꯝꯕꯥꯜꯅ, "ꯌꯥꯝꯈ꯭ꯔꯦ, ꯈꯨꯜ ꯑꯁꯤꯗ ꯄꯣꯠ ꯆꯩ ꯃꯥꯡꯕꯒꯤ ꯋꯥꯔꯤ ꯉꯥꯛꯇ ꯉꯥꯏꯈ꯭ꯔꯦ꯫ ꯃꯤꯒꯤ ꯃꯄꯣꯠ ꯃꯆꯩ ꯍꯨꯔꯥꯜꯂꯤꯕ ꯃꯈꯣꯏꯗꯨꯗꯤꯅꯦ, ꯁꯤꯐꯝ ꯅꯥꯐꯝ ꯈꯪꯗꯅ ꯐꯤꯔꯤꯡ ꯐꯤꯔꯤꯡ ꯆꯣꯡꯗꯨꯅ ꯋꯥꯅ ꯂꯦꯟꯒꯗꯧꯔꯤꯕꯅꯤ꯫" "ꯍꯩꯁ, ꯑꯁꯤꯗꯤ ꯀꯩꯅꯣ? ꯑꯩꯈꯣꯏꯗ ꯅꯠꯇ꯭ꯔꯣ ꯃꯁꯤꯒꯤ ꯍꯤꯡꯆꯥꯕꯤ ꯃꯥꯟꯕꯤꯁꯤꯅ ꯍꯥꯏꯔꯤꯁꯤꯕꯣ? ꯈꯪꯒꯅꯤꯗꯅ꯫" ꯇꯣꯝꯄꯣꯛꯇꯣ ꯇꯣꯝꯕꯒ ꯇꯣꯝꯆꯧꯒꯅ ꯈꯥꯝꯃꯤ, ꯑꯗꯨꯒ ꯑꯁꯨꯝꯅ ꯍꯥꯏꯔꯛꯏ, "ꯃꯔꯨꯞ, ꯉꯥꯏꯈꯣ, ꯑꯝꯇ ꯇꯞꯊꯈꯣꯅꯦ꯫ ꯅꯪꯕꯨ ꯃꯈꯣꯏꯅ ꯍꯥꯏꯔꯤꯕꯁꯦ ꯑꯩꯈꯣꯏꯗ ꯑꯣꯏꯔꯕꯁꯨ ꯑꯩꯈꯣꯏꯅ ꯍꯨꯔꯥꯟꯕꯅꯤ ꯍꯥꯏꯕ ꯈꯪꯕ ꯄꯣꯠ ꯅꯠꯇꯦ꯫ ꯅꯍꯥꯛꯅ ꯁꯥꯎꯗꯨꯅ ꯍꯪꯂꯨꯔꯒꯗꯤ ꯑꯩꯈꯣꯏꯅ ꯍꯨꯔꯥꯟꯕꯅꯤ ꯍꯥꯏꯕꯁꯦ ꯑꯗꯨꯝ ꯂꯥꯏꯅ ꯈꯪꯈ꯭ꯔꯒꯅꯤ꯫ ꯇꯞꯊꯧꯑꯣꯃꯤ ꯃꯔꯨꯞ꯫" "ꯍꯣꯏꯅꯦ, ꯑꯗꯨꯁꯨ ꯆꯨꯝꯃꯤ꯫" ꯑꯁꯤ ꯍꯥꯏꯗꯨꯅ ꯇꯣꯝꯄꯣꯛꯇꯨ ꯁꯥꯎꯅꯤꯡꯂꯕꯁꯨ ꯐꯥꯊꯈ꯭ꯔꯦ꯫ ꯇꯣꯝꯕꯅ, "ꯂꯥꯛꯑꯣ, ꯃꯈꯣꯏꯒꯤ ꯃꯃꯤꯡ ꯍꯪꯉꯨꯁꯦ꯫ ꯍꯤꯡꯆꯥꯕꯤ ꯃꯥꯟꯕꯤꯁꯤꯗꯤ ꯅꯈꯣꯏ ꯑꯅꯤꯒꯤ ꯃꯅꯨꯡꯗꯒꯤ ꯑꯣꯏꯖꯧ꯫ ꯑꯩꯒꯤ ꯑꯣꯏꯕꯒ ꯉꯝꯖꯔꯔꯣꯏ꯫" ꯇꯣꯝꯕꯒ ꯇꯣꯝꯆꯧꯒꯁꯨ ꯅꯣꯛꯏ꯫ ꯑꯁꯨꯝꯅ ꯂꯩꯔꯥꯡ ꯑꯍꯨꯝ ꯑꯗꯨꯒꯤ ꯃꯅꯥꯛ ꯇꯝꯅ ꯈꯣꯏꯃꯨ ꯑꯍꯨꯝ ꯑꯗꯨꯁꯨ ꯆꯪꯂꯛꯇꯨꯅ ꯍꯪꯂꯛꯏ, "ꯏꯆꯜꯁꯤꯡ, ꯏꯁꯤꯡ ꯁꯣꯛꯄ ꯂꯥꯛꯑꯝꯃꯤꯕ꯭ꯔꯣ?" ꯂꯩꯁꯥ ꯑꯍꯨꯝ ꯑꯗꯨꯁꯨ ꯃꯅꯤꯡꯗ ꯑꯣꯟꯊꯣꯔꯛꯏ꯫ ꯊꯝꯕꯥꯜ ꯎꯔꯨꯕꯗ ꯇꯣꯝꯄꯣꯛꯇꯤ ꯌꯥ ꯀꯥꯗꯨꯅ ꯃꯃꯤꯠ ꯂꯥꯎꯊꯣꯛꯇꯨꯅ ꯊꯝꯕꯥꯜꯗ ꯃꯤꯠꯌꯦꯡ ꯇꯥꯈꯤ꯫ ꯁꯑꯣꯡ ꯁꯕꯥꯟꯗ ꯑꯋꯥꯠꯄ ꯂꯩꯇ꯭ꯔꯕ ꯄꯥꯈꯪ ꯀꯌꯥꯅ ꯈꯣꯏꯗꯥꯖꯔꯤꯕꯤ ꯊꯝꯕꯥꯜꯅꯤ꯫ ꯀꯣꯏꯔꯥꯎꯅꯔꯕꯤ ꯃꯤꯁꯅꯥꯅ ꯌꯦꯡꯂꯛꯄꯗ ꯊꯃꯣꯏꯗ ꯏꯍꯨꯜ ꯑꯃ ꯐꯥꯎꯈꯤ꯫ ꯐꯖꯈ꯭ꯔꯕ ꯃꯇꯧ ꯑꯗꯨꯗ ꯅꯤꯡꯗꯨ ꯌꯩꯕꯤ ꯁꯝꯂꯥꯡ ꯑꯗꯨꯅ ꯍꯦꯟꯅ ꯏꯅꯣꯠ ꯍꯥꯞꯂꯤ꯫ ꯁꯝꯂꯥꯡ ꯑꯗꯨꯗꯁꯨ ꯂꯩꯔꯥꯡ ꯂꯩꯍꯥꯎ ꯃꯥꯕꯨ ꯆꯤꯟꯕ ꯑꯗꯨꯅ ꯑꯃꯨꯛꯀ ꯍꯦꯟꯅ ꯅꯤꯡꯊꯤꯈ꯭ꯔꯦ꯫ ꯇꯣꯝꯕꯤꯅ ꯈꯨꯝꯂꯛꯂꯝꯃꯤ, "ꯍꯣꯏ ꯏꯕꯨꯡ, ꯏꯁꯤꯡ ꯁꯣꯛꯄ ꯂꯥꯛꯑꯝꯃꯤꯕꯅꯤ꯫" "ꯏꯁꯤꯡꯗꯤ ꯁꯣꯛꯇ꯭ꯔꯕꯣ?" "ꯁꯣꯛꯀꯅꯤꯌꯦ꯫ ꯑꯩꯈꯣꯏ ꯈꯨꯜꯁꯤꯗ ꯄꯣꯠ ꯆꯩ ꯃꯥꯡꯕ, ꯏꯪꯈꯣꯜꯒꯤ ꯃꯅꯥ ꯃꯁꯤꯡ ꯁꯨꯝ ꯁꯨꯝ ꯃꯥꯡꯊꯔꯛꯄꯒꯤ ꯋꯥꯔꯤ ꯁꯥꯟꯅꯖꯔꯝꯕꯅꯤ꯫ ꯃꯈꯣꯏꯁꯤꯡ ꯑꯗꯣ ꯈꯔ ꯊꯨꯅ ꯁꯤꯔꯕꯗꯤ ꯐꯒꯅꯤ ꯍꯥꯏꯗꯨꯅ ꯈꯜꯂꯝꯂꯤꯕꯅꯤ꯫ ꯄꯣꯠ ꯆꯩ ꯃꯥꯡꯕꯁꯨ ꯐꯈ꯭ꯔꯅꯤꯗꯅ꯫" ꯅꯨꯖꯥ ꯎꯕꯗ ꯌꯥ ꯀꯥꯔꯝꯕꯗꯨ ꯒ꯭ꯌꯥꯟ ꯈꯪꯇꯥ ꯇꯥꯏ, ꯃꯃꯤꯠ ꯑꯗꯨ ꯐꯠ ꯐꯠ ꯈꯨꯞꯄꯤ꯫ ꯅꯨꯄꯥ ꯑꯍꯨꯝ ꯑꯗꯨ ꯌꯦꯡꯅꯩ, ꯋꯥꯗꯤ ꯉꯥꯡꯗꯦ꯫ ꯇꯝꯐꯥꯅ, "ꯏꯕꯨꯡꯈꯣꯏꯕꯨ ꯇꯥꯗꯕ꯭ꯔꯣ? ꯑꯩꯈꯣꯏ ꯈꯨꯜꯒꯤ ꯃꯅꯥ ꯃꯁꯤꯡ ꯃꯌꯥꯝ ꯑꯃ ꯍꯦꯛꯇꯣꯛꯈꯤꯕ, ꯁꯥ ꯁꯟ ꯀꯌꯥ ꯑꯃ ꯃꯥꯡꯅꯔꯤꯕꯁꯤꯕꯨ?" ꯃꯈꯣꯏ ꯑꯍꯨꯝꯃꯛꯅ ꯊꯨꯅꯃꯛ, "ꯇꯥꯏ, ꯇꯥꯏ," ꯑꯁꯤ ꯍꯥꯏꯗꯨꯅ ꯈꯨꯝꯂꯛꯂꯝꯃꯤ꯫ ꯋꯥ ꯂꯩꯊꯣꯛꯇꯨꯅ ꯍꯪꯂꯛꯏ ꯇꯣꯝꯆꯧꯅ, "ꯑꯗꯣ ꯏꯆꯜ ꯑꯍꯨꯝꯒꯤ ꯃꯤꯡꯕꯨ ꯀꯔꯤ ꯀꯔꯤ ꯀꯧꯕꯒꯦ?" ꯇꯣꯝꯕꯤꯅ ꯏꯆꯝ ꯆꯝꯅ ꯑꯗꯨꯃꯛ ꯈꯨꯝꯂꯛꯂꯝꯃꯤ꯫ "ꯑꯩꯒꯤꯅ ꯇꯣꯝꯕꯤ, ꯃꯌꯥꯏꯒꯤꯁꯤꯅ ꯊꯝꯕꯥꯜ, ꯃꯇꯥꯏꯒꯤꯁꯤꯅ ꯇꯝꯐꯥ꯫ ꯑꯗꯣ ꯏꯕꯨꯡꯈꯣꯏꯕꯨ ꯈꯨꯟꯊꯛꯇꯒꯤ ꯑꯣꯏꯒꯗꯣꯏꯔꯣ?" ꯇꯣꯝꯆꯧꯅ, "ꯍꯣꯏ, ꯑꯩꯈꯣꯏꯒꯤꯕꯨꯗꯤ ꯈꯨꯟꯊꯛꯇꯒꯤꯅꯤ꯫" "ꯑꯣ, ꯑꯗꯣ ꯏꯕꯨꯡ, ꯏꯕꯨꯡꯈꯣꯏꯒꯤ ꯃꯤꯡꯕꯨ?" ꯑꯁꯨꯝꯅ ꯃꯤꯡꯂꯦꯟ ꯍꯥꯏꯅꯔꯗꯨꯅ ꯁꯛ ꯃꯥꯏ ꯈꯪꯅꯔꯦ꯫ ꯂꯩꯁꯥꯕꯤ ꯑꯍꯨꯝ ꯑꯗꯨ ꯏꯁꯤꯡ ꯁꯣꯛꯂꯗꯨꯅ ꯆꯠꯂꯒꯦ ꯍꯥꯏꯗꯨꯅ ꯆꯠꯄ ꯍꯧꯈꯤ꯫ ꯇꯣꯝꯄꯣꯛꯅ, "ꯃꯔꯨꯞ, ꯍꯌꯦꯡ ꯊꯦꯡꯅꯁꯤ ꯍꯥꯏꯈꯨ꯫" ꯑꯁꯤ ꯍꯥꯏꯗꯨꯅ ꯃꯍꯥꯛꯀꯤ ꯃꯔꯨꯞ ꯑꯅꯤ ꯑꯗꯨꯗ ꯏꯟꯁꯤꯜꯂꯤ꯫ ꯃꯗꯨꯗ ꯇꯣꯝꯕꯅ ꯃꯅꯥꯛ ꯇꯝꯅ ꯆꯦꯟꯗꯨꯅ, "ꯏꯆꯜ, ꯑꯝꯇ ꯉꯥꯏꯈꯨ꯫ ꯍꯧꯖꯤꯛꯇꯤ ꯁꯛ ꯈꯪꯅꯔꯕꯅꯤꯅ ꯂꯝꯕꯤꯗ ꯀꯧꯅꯁꯦ꯫" ꯇꯝꯐꯥꯅ, "ꯍꯣꯏ ꯏꯕꯨꯡ, ꯀꯩꯁꯨ ꯀꯥꯏꯗꯦ, ꯀꯧꯅꯁꯦ꯫" ꯏꯆꯝ ꯆꯝꯅ ꯈꯨꯝꯂꯝꯃꯤ꯫ ꯑꯍꯨꯝ ꯑꯗꯨꯁꯨ ꯆꯠꯈ꯭ꯔꯦ꯫ ꯇꯣꯝꯄꯣꯛꯇ ꯍꯥꯟꯅ, "ꯍꯥꯏꯔꯝꯃꯕꯣ?" ꯇꯣꯝꯕꯅ, "ꯎꯝ, ꯍꯥꯏꯔꯝꯃꯤ꯫ ꯍꯌꯦꯡ ꯊꯦꯡꯅꯁꯦ ꯌꯥꯔꯛꯄ꯭ꯔꯣ?" "ꯂꯝꯕꯤ ꯂꯝꯈꯥꯡꯗ ꯊꯦꯡꯅꯕꯗ ꯀꯧꯅꯁꯦꯅ ꯍꯥꯏꯈ꯭ꯔꯦ꯫" ꯇꯣꯝꯄꯣꯛ ꯁꯥꯎꯔꯞꯅ, "ꯍꯌꯦꯡ ꯊꯦꯡꯅꯁꯦ ꯍꯥꯏꯈꯣ ꯍꯥꯏꯔꯒ ꯅꯪꯁꯤꯗꯤꯕ ꯍꯥꯏꯕꯅ ꯑꯃ ꯇꯧꯕꯅ ꯑꯃ꯫" ꯑꯁꯤ ꯍꯥꯏꯗꯨꯅ ꯃꯥꯡ ꯊꯥꯗꯨꯅ ꯆꯠꯈꯤ꯫ ꯇꯣꯝꯆꯧꯅ, "ꯍꯥꯏꯌꯣ ꯍꯥꯏꯕꯗꯤ ꯍꯥꯏꯔꯝꯗꯦ, ꯅꯪꯃꯁꯨ ꯂꯥꯛꯑꯣ ꯍꯜꯂꯁꯦ꯫" ꯇꯣꯝꯕꯅ, "ꯑꯁ, ꯒ꯭ꯌꯥꯟ ꯃꯥꯡꯉꯤꯍꯦ, ꯃꯁꯛ ꯐꯖꯕꯤ ꯎꯕꯁꯤꯗꯤ꯫ ꯑꯩꯈꯣꯏ ꯈꯨꯟꯊꯛꯀꯤ ꯊꯔꯣ ꯁꯪꯕꯤꯗꯒꯤ ꯍꯦꯟꯅ ꯑꯗꯨꯝ ꯐꯖꯩꯅꯦ꯫" ꯇꯣꯝꯆꯧꯅ, "ꯑꯣ, ꯂꯦꯡꯂꯁꯤꯗꯣ ꯃꯍꯥꯁꯣꯏ꯫" ꯑꯌꯨꯛꯀꯤ ꯃꯇꯝꯅꯤ꯫ ꯊꯥꯕꯂꯩꯗꯨ ꯃꯥꯡꯒꯣꯜꯗ ꯏꯟꯁꯥꯡ ꯃꯟꯗꯨꯅ ꯃꯆꯥꯕꯨ ꯀꯧꯔꯛꯏ꯫ "ꯏꯕꯨꯡꯉꯣ! ꯏꯕꯨꯡꯉꯣ! ꯇꯥꯔꯕ꯭ꯔꯣ ꯅꯪꯕꯣ? ꯅꯨꯃꯤꯠꯁꯦ ꯑꯥ ꯌꯧꯔꯦꯅꯦ, ꯌꯥꯍꯧꯗꯣ ꯊꯦꯡꯃꯜꯂꯤ꯫ ꯍꯧꯒꯠꯂꯣꯅꯦ ꯅꯪꯕꯣ꯫ ꯑꯍꯤꯡ ꯑꯍꯤꯡꯁꯤꯅ ꯀꯗꯥꯏꯗ ꯆꯠꯄꯅꯣ ꯈꯪꯗꯦ, ꯊꯦꯡꯅ ꯊꯦꯡꯅ ꯍꯟꯖꯤꯜꯂꯛꯏꯕ꯫ ꯑꯉꯥꯡ ꯃꯆꯥꯃꯛꯁꯨ ꯅꯠꯇꯦ꯫ ꯅꯪꯕꯨ ꯈꯨꯜ ꯂꯩꯀꯥꯏꯁꯤꯅ ꯉꯥꯡꯅꯔꯤꯕꯁꯦ ꯏꯃꯥꯗꯤ ꯃꯥꯏ ꯊꯝꯐꯝ ꯂꯩꯇ꯭ꯔꯦꯅꯦꯍꯦ꯫ ꯅꯃꯥꯟ ꯅꯃꯥꯟꯅꯕꯁꯤꯡꯅ ꯆꯤꯡꯗ ꯁꯤꯡ ꯆꯟꯗꯨꯅ, ꯉꯥ ꯌꯣꯟꯗꯨꯅ, ꯅꯨꯄꯤ ꯑꯉꯥꯡ ꯊꯤꯗꯨꯅ, ꯁꯦꯜ ꯇꯥꯟꯗꯨꯅ ꯃꯔꯦꯛ ꯃꯍꯥꯎ ꯊꯣꯛꯅ ꯍꯤꯡꯂꯤ꯫ ꯅꯪꯅ ꯇꯧꯔꯤꯕꯁꯤꯅ ꯀꯔꯤꯅꯣ? ꯏꯃꯥꯁꯦ ꯅꯍꯥꯛꯀꯤ ꯍꯦꯛ ꯈꯟꯕꯗ ꯁꯤꯕ ꯉꯝꯂꯣꯏꯗꯧꯔꯦꯅꯦꯍꯦ꯫ ꯇꯥꯕ꯭ꯔꯅꯦ ꯅꯪꯕꯣ? ꯍꯧꯒꯠꯂꯣꯅꯦꯍꯦ꯫ ꯑꯩꯅ ꯉꯁꯥꯏꯗꯒꯤ ꯉꯥꯡꯂꯤꯕꯁꯦ ꯇꯥꯗꯦꯅꯦ ꯁꯦ꯫" ꯃꯃꯥꯗꯣ ꯏꯁꯧ ꯂꯥꯡꯗꯨꯅ ꯏꯟꯁꯥꯡ ꯃꯜꯂꯤ꯫ ꯇꯟꯖꯥ ꯑꯗꯨꯗ ꯇꯣꯝꯄꯣꯛ ꯍꯀꯥꯝ ꯋꯥ ꯋꯥ ꯆꯟꯗꯨꯅ ꯊꯣꯔꯛꯂꯝꯃꯤ꯫ "ꯏꯃꯥ, ꯀꯩꯗꯧꯔꯒꯦ? ꯅꯣꯡꯉꯥꯟꯕꯒ ꯀ꯭ꯋꯥꯛ ꯈꯣꯡꯕꯗꯧꯅ ꯍꯦꯛꯇ ꯏꯁꯧ ꯂꯥꯡꯉꯤꯁꯤꯕꯨ?" "ꯍꯩꯃꯥ, ꯍꯩꯃꯥ, ꯃꯁꯤꯕꯨ ꯑꯩꯅ ꯍꯥꯏꯅꯤꯡꯗꯅ ꯍꯥꯏꯔꯤꯕ꯭ꯔꯣ? ꯋꯥꯈꯜ ꯈꯔ ꯈꯜꯂꯨꯅꯦꯍꯦ꯫ ꯅꯨꯄꯤ ꯑꯉꯥꯡ ꯊꯤꯗꯅ ꯑꯗꯨꯝꯅ ꯂꯩꯔꯒꯦ ꯍꯥꯏꯔꯤꯕ꯭ꯔꯣ ꯅꯪꯕꯣ? ꯌꯦꯡꯉꯨ, ꯑꯁꯣꯟꯕꯤ ꯅꯃꯥ ꯑꯩꯁꯦ ꯍꯧꯖꯤꯛ ꯐꯥꯎꯕ ꯆꯥꯛꯊꯣꯡ ꯐꯤꯁꯨ ꯇꯧꯔꯤ꯫ ꯅꯪꯕꯨ ꯉꯝꯂꯤꯕ꯭ꯔꯕ ꯌꯦꯡꯕ?" ꯃꯃꯥ ꯊꯥꯕꯂꯩꯗꯨ ꯁꯥꯎꯔꯞꯅ ꯑꯃꯟꯕ ꯏꯟꯁꯥꯡ ꯄꯣꯂꯥꯡ ꯑꯗꯨ ꯄꯥꯏꯗꯨꯅ ꯆꯪꯈꯤꯒꯦ ꯇꯧꯏ꯫ ꯊꯋꯥ ꯏꯁꯥ ꯁꯥꯗꯅ ꯍꯥꯏꯔꯛꯏ ꯇꯣꯝꯄꯣꯛꯅ, "ꯏꯃꯥ, ꯉꯁꯤꯗꯤ ꯆꯥꯛ ꯈꯔ ꯉꯜꯂꯨ꯫ ꯅꯆꯥ ꯊꯕꯛ ꯑꯃ ꯆꯠꯊꯣꯛꯀꯗꯕ ꯂꯩ꯫" ꯊꯣꯡꯖꯤꯜ ꯃꯄꯥꯜꯗꯒꯤ ꯃꯃꯥꯅ, "ꯀꯔꯤ ꯊꯕꯛ? ꯅꯪꯕꯨ ꯊꯕꯛꯀ ꯈꯪꯕ꯭ꯔꯣ?" ꯊꯥꯕꯂꯩ ꯏꯃꯨꯡꯗ ꯆꯪꯈ꯭ꯔꯦ꯫ ꯇꯣꯝꯄꯣꯛ ꯃꯆꯤꯟꯗ ꯁꯣꯜꯂꯤ꯫ "ꯃꯃꯧ ꯐꯖꯕꯤꯗꯣ ꯄꯨꯁꯤꯜꯂꯛꯑꯗꯤ ꯁꯥꯎꯕꯒ ꯂꯣꯏ ꯐꯈꯤꯅꯤ꯫ ꯉꯁꯤꯗꯤ ꯄꯨꯈ꯭ꯔꯤ ꯃꯄꯥꯟꯗ ꯉꯥꯏꯗꯨꯅ ꯂꯩꯔꯒꯦ ꯃꯈꯣꯏ ꯂꯥꯛꯄ꯫ ꯍꯦꯂꯣꯏ ꯑꯇꯣꯝꯕꯤ ꯍꯥꯏꯕꯗꯨꯕꯨ ꯃꯍꯥꯛꯀꯨꯝꯅ ꯅꯤꯡꯊꯤꯖꯔꯝꯒꯗ꯭ꯔꯅꯦ? ꯑꯁꯨꯛ ꯅꯤꯡꯊꯤꯖꯕꯤ ꯅꯪꯕꯨ ꯑꯩꯒꯤ ꯊꯃꯣꯏ ꯑꯁꯤꯅ ꯈꯣꯏꯗꯥꯖꯔꯨꯔꯦ꯫ ꯅꯠꯇ꯭ꯔꯒ ꯃꯍꯥꯛꯀꯤ ꯈꯪꯅꯖꯕ ꯂꯝꯂꯥꯟꯕ ꯀꯅꯥ ꯑꯃ ꯂꯩꯔꯝꯒꯗ꯭ꯔꯥ?" ꯋꯥꯈꯜ ꯃꯋꯣꯟ ꯃꯋꯣꯟ ꯈꯜꯂꯤ ꯇꯣꯝꯄꯣꯛ ꯑꯗꯨ꯫ ꯉꯔꯥꯡꯒꯤ ꯃꯇꯧꯒꯨꯝꯅ ꯃꯔꯨꯞ ꯑꯍꯨꯝ ꯑꯗꯨ ꯄꯨꯈ꯭ꯔꯤ ꯃꯄꯥꯟꯗ ꯂꯩꯁꯥ ꯑꯍꯨꯝ ꯑꯗꯨ ꯊꯣꯛꯂꯛꯄ꯭ꯔꯥ ꯍꯥꯏꯗꯨꯅ ꯉꯥꯏꯗꯨꯅ ꯂꯩ꯫ ꯊꯣꯔꯛꯇꯦꯅꯦ ꯉꯁꯤꯗꯤ, ꯐꯅ ꯀꯨꯏꯅ ꯉꯥꯏꯔꯐꯥꯎ꯫ ꯇꯣꯝꯄꯣꯛ ꯋꯥꯈꯜ ꯈꯤꯇꯪ ꯅꯨꯡꯉꯥꯏꯖꯗꯦ꯫ ꯇꯣꯝꯆꯧꯅ, "ꯉꯔꯥꯡꯗꯤ ꯄꯨꯡꯐꯝꯁꯤꯗꯅꯦ ꯂꯩꯔꯝꯂꯤꯕ, ꯑꯗꯨꯕꯨ ꯉꯁꯤꯗꯤ ꯊꯣꯛꯂꯛꯇꯦꯗ꯫ ꯑꯗꯣ ꯃꯔꯨꯞ, ꯉꯔꯥꯡ ꯊꯝꯕꯥꯜ ꯍꯥꯏꯕ꯭ꯔꯥ ꯃꯌꯥꯏ ꯊꯪꯕꯗꯣ, ꯑꯗꯨꯃꯗꯤ ꯊꯤ ꯐꯖꯩꯅꯦ꯫ ꯃꯗꯨ ꯑꯣꯏꯅ ꯍꯥꯏꯖꯤꯜꯂꯒꯦ ꯑꯩꯗꯤ꯫" ꯇꯣꯝꯄꯣꯛ ꯇꯣꯝꯕꯗ ꯈꯪꯌꯦꯡ ꯌꯦꯡꯉꯤ, ꯑꯗꯨꯒ ꯍꯥꯏꯔꯛꯏ ꯇꯣꯝꯄꯣꯛꯇ, "ꯑꯗꯨ ꯅꯠꯇꯕ ꯑꯅꯤꯗꯨꯒꯤ ꯃꯔꯛꯇ ꯑꯃ ꯍꯥꯏꯌꯨ, ꯃꯗꯨꯗꯤ ꯀꯥꯔꯟ ꯇꯥꯔꯛꯑꯅꯨ꯫" ꯃꯔꯨꯞ ꯑꯅꯤꯃꯛ, "ꯑꯦ, ꯅꯪꯕꯨ ꯉꯔꯥꯡ ꯑꯗꯨꯗꯤ ꯉꯝꯖꯔꯣꯏ ꯍꯥꯏꯕꯗꯥꯏꯅꯦ?" ꯂꯠꯂꯤ ꯂꯠꯂꯤ ꯈꯨꯝꯂꯛꯏ꯫ "ꯐꯥꯒꯤ ꯇꯧꯕꯅꯤ, ꯀꯥꯔꯟ ꯇꯥꯔꯛꯀꯅꯨꯀꯣ꯫ ꯃꯉꯣꯟꯗꯗꯤ ꯇꯧꯔꯛꯀꯅꯣꯕ ꯑꯗꯨꯃꯥꯏꯅ꯫" ꯑꯁꯨꯝꯅ ꯋꯥꯔꯤ ꯁꯥꯟꯅꯔꯤꯉꯩꯗ ꯅꯨꯄꯤ ꯑꯍꯨꯝ ꯑꯗꯨ ꯂꯥꯛꯄ ꯇꯣꯝꯆꯧꯅ ꯍꯦꯛ ꯎꯔꯨꯔꯦ꯫ "ꯑꯦ, ꯃꯣꯏ ꯑꯍꯨꯝꯗꯤ ꯑꯥꯗ ꯂꯥꯛꯏꯅꯦ꯫" ꯃꯔꯨꯞ ꯑꯅꯤꯗꯨꯁꯨ ꯇꯨꯡꯂꯣꯝꯗ ꯌꯦꯡꯂꯛꯂꯝꯃꯤ꯫ ꯅꯨꯄꯤ ꯑꯍꯨꯝ ꯑꯗꯨꯒꯤ ꯃꯇꯨꯡ ꯏꯟꯅꯔꯛꯏ ꯇꯣꯝꯕꯅ꯫ "ꯏꯆꯜꯁꯤꯡ, ꯉꯁꯤꯗꯤ ꯏꯁꯤꯡ ꯁꯣꯛꯄ ꯂꯥꯛꯇꯦꯅ?" "ꯏꯁꯤꯡꯕꯨ ꯅꯨꯡꯇꯤꯒꯤ ꯀꯅꯥꯅ ꯁꯣꯛꯅꯒꯦ, ꯊꯕꯛ ꯂꯩꯇꯗꯧꯅ? ꯑꯍꯨꯝ ꯑꯗꯨ ꯇꯞꯅ, "ꯑꯁ, ꯑꯣꯟꯊꯣꯛꯅ ꯏꯀꯥꯏꯔꯦꯍꯦ꯫ ꯑꯗꯣ ꯏꯆꯜꯁꯤꯡꯕꯨ ꯀꯥꯏꯗ ꯆꯠꯂꯨꯕꯅꯣ?" "ꯐꯤ ꯑꯁꯥꯕ ꯄꯤꯔꯨꯕꯅꯦ ꯏꯕꯨꯡ꯫ ꯏꯕꯨꯡꯈꯣꯏꯗꯤ ꯃꯐꯝꯁꯤꯗ ꯀꯩꯗꯧꯔꯝꯃꯤꯕ?" "ꯑꯩꯈꯣꯏ ꯁꯨꯝ ꯂꯩꯔꯝꯕꯅꯤ꯫ ꯑꯗꯣ ꯏꯆꯜꯁꯤꯡꯕꯨ ꯍꯌꯦꯡ ꯑꯃꯨꯛꯇ ꯊꯦꯡꯅꯁꯤꯗꯅ꯫" ꯇꯝꯐꯥꯅ, "ꯍꯧꯖꯤꯛ ꯊꯦꯡꯅꯔꯤꯁꯤꯗꯤ꯫" ꯇꯣꯝꯆꯧ ꯇꯞꯅ, "ꯏꯌꯥꯎꯗ ꯌꯥꯎꯏꯅꯦ ꯃꯁꯦ꯫" ꯇꯣꯝꯕꯅ, "ꯍꯧꯖꯤꯛꯇꯤ ꯊꯦꯡꯖꯤꯜꯂꯛꯑꯦ, ꯁꯟꯙ꯭ꯌꯥ ꯃꯇꯝ ꯑꯣꯏꯔꯛꯂꯦ꯫ ꯍꯌꯦꯡ ꯏꯅꯦ ꯄꯤꯁꯛꯀꯤ ꯁꯤꯡꯖꯨ ꯄꯣꯠꯐꯝꯗꯣ ꯑꯗꯨꯗ ꯊꯦꯡꯅꯁꯤ꯫" "ꯏꯆꯜꯁꯤꯡꯕꯨ ꯌꯥꯕ꯭ꯔꯣ?" ꯇꯣꯝꯕꯤ ꯁꯠ ꯈꯨꯝꯂꯛꯏ꯫ "ꯌꯥꯏꯌꯦ ꯏꯕꯨꯡ꯫ ꯑꯗꯨꯗꯤ ꯑꯩꯈꯣꯏ ꯑꯃꯨꯛ ꯍꯟꯈ꯭ꯔꯒꯦꯀꯣ꯫" ꯑꯁꯨꯝꯅ ꯂꯩꯁꯥꯕꯤ ꯑꯍꯨꯝ ꯑꯗꯨ ꯆꯠꯈ꯭ꯔꯦ꯫ ꯃꯈꯣꯏ ꯑꯍꯨꯝ ꯑꯗꯨꯁꯨ ꯋꯥꯔꯤ ꯉꯥꯏꯍꯥꯛ ꯁꯥꯟꯅꯗꯨꯅ ꯃꯌꯨꯝꯗ ꯍꯟꯅꯈ꯭ꯔꯦ꯫ ꯃꯊꯪꯒꯤ ꯅꯨꯃꯤꯠꯅꯤ꯫ ꯃꯇꯥ ꯑꯅꯤ ꯑꯗꯨ ꯊꯝꯕꯥꯜ ꯈꯣꯏꯗ ꯂꯥꯛꯂꯝꯃꯤ꯫ ꯊꯝꯕꯥꯜ ꯑꯗꯨ ꯏꯪꯈꯣꯜ ꯑꯃꯗꯤ ꯃꯍꯥꯛꯅ ꯊꯥꯖꯕ ꯂꯩꯔꯥꯡꯁꯤꯡ ꯑꯗꯨ ꯏꯁꯤꯡ ꯆꯥꯏꯗꯨꯅ ꯂꯩꯔꯝꯃꯤ꯫ "ꯏꯇꯥ, ꯂꯥꯛꯏꯔꯣ? ꯆꯪꯉꯛꯑꯣ꯫ ꯍꯩꯃꯥ, ꯅꯪꯗꯤ ꯂꯣꯏꯁꯤꯟꯗ꯭ꯔꯤꯕꯣ?" ꯊꯝꯕꯥꯜ ꯏꯉꯥꯎ ꯉꯥꯎꯅ, "ꯀꯔꯤꯒꯤ ꯂꯣꯏꯁꯤꯟꯗꯣꯏꯅꯣ?" "ꯑꯁ, ꯉꯔꯥꯡ ꯏꯕꯨꯡ ꯃꯈꯣꯏ ꯑꯍꯨꯝ ꯑꯗꯨꯅ ꯏꯅꯦ ꯄꯤꯁꯛꯀꯤ ꯁꯤꯡꯖꯨ ꯆꯥꯐꯝꯗ ꯊꯦꯡꯅꯁꯦꯅ ꯍꯥꯏꯕꯗꯨ ꯀꯥꯎꯔꯕꯣ?" ꯇꯞꯅ ꯈꯨꯝꯂꯛꯏ, "ꯍꯩꯃꯥ, ꯑꯩꯗꯤ ꯀꯥꯎꯊꯣꯛꯎꯔꯦꯗꯅ꯫" "ꯆꯠꯂꯣ, ꯊꯦꯡꯈ꯭ꯔꯦ, ꯂꯣꯏꯁꯤꯜꯂꯨꯔꯣ꯫" "ꯍꯣꯏ, ꯍꯣꯏ, ꯍꯥꯏꯗꯣꯛꯎꯔꯕꯅꯤꯅꯅꯦ, ꯊꯣꯛꯇ꯭ꯔꯒꯗꯤ ꯆꯤꯟ ꯊꯤꯕ ꯇꯥꯔꯅꯤꯕ꯫" "ꯀꯨꯏꯔꯅꯨꯀꯣ, ꯀꯦꯗ꯭ꯔꯁꯨ ꯐꯖꯕꯤ ꯏꯇꯥꯅꯤ꯫ ꯅꯐꯤ ꯍꯣꯡꯉꯒ ꯌꯥꯔꯅꯤ ꯑꯗꯨꯝ꯫ ꯂꯩꯔꯝꯃꯣ ꯉꯥꯏꯍꯥꯛ꯫" ꯑꯁꯨꯝꯅ ꯏꯃꯨꯡꯗ ꯆꯪꯈ꯭ꯔꯦ꯫ ꯉꯥꯏꯍꯥꯛꯀꯤ ꯃꯇꯨꯡꯗ ꯊꯝꯕꯥꯜ ꯂꯣꯏꯁꯤꯜꯂꯗꯨꯅ ꯊꯣꯔꯛꯏ꯫ ꯍꯤꯒꯣꯛ ꯃꯆꯨꯒꯤ ꯐꯨꯔꯤꯠ ꯑꯃ ꯑꯗꯨꯒ ꯍꯪꯒꯥꯝ ꯃꯄꯥꯜ ꯃꯆꯨꯒꯤ ꯐꯅꯦꯛ ꯑꯃꯒ ꯁꯦꯠꯇꯨꯅ ꯊꯣꯛꯂꯛꯏ꯫ ꯅꯤꯡꯗꯨ ꯌꯩꯕꯤ ꯁꯝꯂꯥꯡ ꯑꯗꯨꯒꯤ ꯃꯔꯨꯝꯗ ꯄꯤꯛꯇꯛ ꯇꯧꯕ ꯔꯥꯁꯤ ꯂꯩꯕ ꯅꯥꯆꯣꯝ ꯑꯃꯁꯨ ꯑꯣꯏꯒꯤ ꯅꯥꯞꯄꯗ ꯆꯤꯜꯂꯤ꯫ ꯀꯌꯥꯗ ꯐꯖꯈ꯭ꯔꯕ! "ꯍꯩꯃꯥ, ꯑꯩꯈꯣꯏ ꯏꯇꯥ ꯊꯝꯕꯥꯜꯁꯦ ꯉꯁꯤꯗꯤ ꯌꯥꯝ ꯐꯖꯩ, ꯅꯍꯥꯟꯈꯩꯗꯒꯤ ꯍꯦꯟꯅ꯫ ꯁꯣꯏꯗ꯭ꯔꯦ, ꯉꯁꯤꯗꯤ ꯈꯨꯟꯊꯛꯀꯤ ꯄꯥꯈꯪ ꯑꯍꯨꯝ ꯑꯗꯨꯒꯤ ꯃꯅꯨꯡꯗꯒꯤ ꯁꯣꯏꯗꯅ ꯄꯥꯝꯃꯤ ꯅꯨꯡꯁꯤ ꯍꯥꯏꯅ ꯐꯣꯡꯗꯣꯛꯂꯛꯀꯗꯕ ꯃꯥꯜꯂꯤ꯫" ꯑꯁꯤ ꯍꯥꯏꯗꯨꯅ ꯅꯣꯛꯏ ꯑꯍꯨꯝꯃꯛ꯫ ꯊꯝꯕꯥꯜꯅ, "ꯌꯥꯔꯦꯍꯦ, ꯍꯤꯡꯆꯥꯕꯤꯁꯤꯗꯤ, ꯅꯣꯏ ꯑꯅꯤꯁꯨ ꯐꯖꯩꯌꯦ꯫" ꯑꯁꯨꯝꯅ ꯑꯍꯨꯝꯗꯨ ꯋꯥꯔꯤ ꯁꯥꯟꯅ ꯁꯥꯟꯅꯗꯨꯅ ꯁꯤꯡꯖꯨ ꯆꯥꯐꯝꯂꯣꯝꯗ ꯂꯥꯛꯂꯤ꯫ ꯁꯣꯝꯗꯅ ꯑꯍꯨꯝ ꯑꯗꯨꯁꯨ ꯉꯟꯇꯥꯅ ꯂꯥꯛꯇꯨꯅ ꯉꯥꯏꯔꯝꯃꯤ꯫ ꯃꯁꯥꯁꯨ ꯈꯖꯤꯛ ꯅꯥꯜꯂꯤ ꯉꯁꯤꯗꯤ꯫ ꯇꯣꯝꯆꯧꯅ, "ꯃꯈꯣꯏ ꯑꯍꯨꯝꯗꯨꯕꯨ ꯀꯩꯗꯧꯔꯕꯖꯥꯠꯅꯣ? ꯑꯣꯟꯊꯣꯛꯅ ꯀꯨꯏꯈ꯭ꯔꯦꯗ꯫ ꯍꯣꯏꯅꯦ, ꯑꯩꯈꯣꯏ ꯐꯥꯎꯕ ꯁꯤꯡꯖꯨ ꯆꯥꯔꯛꯏꯁꯦ ꯐꯅꯌꯥꯝ ꯀꯨꯏꯔꯦꯅꯦ꯫ ꯑꯁꯨꯝꯅ ꯂꯩꯔꯤꯉꯩ ꯇꯥꯟꯖꯥ ꯑꯗꯨꯗ ꯂꯩꯁꯥꯕꯤ ꯑꯍꯨꯝ ꯑꯗꯨ ꯃꯈꯨꯠ ꯑꯗꯨ ꯁꯝꯅꯗꯨꯅ ꯂꯥꯞꯇꯛꯅ ꯂꯥꯛꯄꯗꯨ ꯎꯏ꯫ "ꯑꯦ ꯑꯦ, ꯂꯥꯛꯇꯤ ꯂꯥꯛꯑꯦꯍꯦ꯫" ꯄꯥꯈꯪ ꯑꯍꯨꯝ ꯑꯗꯨꯁꯨ ꯂꯩꯁꯥ ꯑꯍꯨꯝ ꯑꯗꯨꯗ ꯃꯤꯠꯀ ꯀꯨꯞꯇꯕꯤꯗ ꯌꯦꯡꯂꯤ꯫ ꯂꯩꯁꯥꯕꯤ ꯑꯍꯨꯝ ꯑꯗꯨꯁꯨ ꯄꯪꯅꯣꯞ ꯅꯣꯞꯇꯦ꯫ ꯈꯨꯜꯒꯤ ꯄꯥꯈꯪ ꯀꯌꯥꯅ ꯀꯣꯏꯇꯥꯟ ꯇꯥꯟꯅꯔꯤꯕꯅꯤ꯫ ꯃꯈꯣꯏ ꯑꯍꯨꯝ ꯑꯗꯨꯒꯤ ꯃꯔꯛꯇ ꯊꯝꯕꯥꯜꯅ ꯆꯤꯡ ꯂꯦꯝꯅ ꯆꯪꯈꯣꯟꯕ ꯈꯔꯗꯤ ꯍꯦꯜꯂꯤ꯫ ꯇꯣꯝꯄꯣꯛ ꯋꯥꯈꯜꯗ ꯀꯦꯗꯅ ꯐꯖꯔꯕꯤ ꯅꯤꯡꯊꯤꯕꯤ ꯃꯥꯏꯊꯣꯡ ꯎꯖꯅꯤꯡꯉꯤ ꯑꯗꯨꯃꯛ꯫ ꯋꯥꯈꯜ ꯃꯑꯣꯟ ꯃꯑꯣꯟ ꯈꯜꯂꯤ, ꯃꯣꯃꯣꯟꯁꯨ ꯇꯧꯏ꯫ ꯑꯍꯨꯝ ꯑꯗꯨ ꯌꯧꯁꯤꯜꯂꯛꯇꯨꯅ, "ꯏꯕꯨꯡꯁꯤꯡ, ꯀꯌꯥꯝ ꯀꯨꯏꯔꯕꯒꯦ ꯂꯥꯛꯄ?" "ꯀꯨꯏꯔꯦꯗ ꯑꯩꯈꯣꯏꯗꯤ, ꯅꯣꯏ ꯉꯥꯏꯕꯗ ꯁꯤꯡꯖꯨ ꯃꯔꯣꯟ ꯑꯃ ꯐꯥꯎꯕ" ꯍꯥꯏꯕ ꯂꯣꯏꯐꯥꯠꯇ꯭ꯔꯤꯉꯩꯗ ꯃꯆꯤꯟ ꯃꯦꯜꯂꯤ꯫ "ꯃꯔꯨꯞ, ꯑꯐꯠꯇꯕ ꯄꯛꯏ꯫" ꯑꯁꯨꯝꯅ ꯏꯪꯒꯤꯠ ꯇꯧꯈꯤ, ꯇꯨꯃꯤꯟ ꯂꯩꯌꯨ ꯍꯥꯏꯕꯒꯨꯝꯅ꯫ ꯁꯤꯡꯖꯨ ꯂꯧꯗꯨꯅ ꯆꯥꯔꯤ ꯃꯈꯣꯏ ꯇꯔꯨꯛ ꯑꯗꯨ꯫ ꯇꯣꯝꯄꯣꯛꯇꯤ ꯃꯤꯍꯨꯜ ꯆꯣꯡꯈꯠꯂꯛꯏ꯫ ꯃꯅꯥꯛꯇ ꯂꯩꯔꯕ ꯀꯥꯟꯗꯅ ꯍꯦꯜꯂꯤ꯫ ꯃꯤꯑꯣꯏꯕꯒꯤ ꯍꯧꯅꯁꯥꯅꯤ, ꯅꯨꯡꯁꯤꯕ ꯅꯨꯡꯁꯤꯕꯤꯅ ꯃꯅꯥꯛꯇ ꯂꯩꯔꯕ ꯃꯇꯝꯗ ꯍꯥꯏꯐꯝ ꯇꯧꯐꯝ ꯈꯪꯗꯅ ꯆꯣꯡꯕ ꯃꯤꯍꯨꯜ ꯑꯗꯨꯅꯤ ꯇꯣꯝꯄꯣꯛꯇꯁꯨ ꯐꯥꯎꯔꯤꯕ꯫ ꯑꯁꯨꯝꯅ ꯂꯩꯔꯗꯤ ꯀꯥꯟꯅꯔꯔꯣꯏ ꯈꯜꯂꯗꯨꯅ ꯇꯣꯝꯄꯣꯛ ꯍꯟꯗꯛꯇꯤ ꯊꯝꯕꯥꯜꯗ ꯀꯧꯔꯛꯏ꯫ "ꯏꯆꯜ, ꯏꯆꯜꯒꯤ ꯃꯤꯡꯂꯦꯟ ꯑꯗꯣ ꯊꯝꯕꯥꯜ ꯍꯥꯏꯕ ꯅꯠꯇ꯭ꯔꯣ?" "ꯍꯣꯏ ꯏꯕꯨꯡ꯫" "ꯁꯣꯝꯗ ꯑꯝꯇ ꯊꯣꯛꯄꯤꯔꯛꯑꯣ, ꯀꯔꯤꯒꯨꯝꯕ ꯑꯝꯇ ꯍꯥꯏꯖꯒꯦ, ꯂꯥꯟꯅꯗꯤ ꯈꯟꯕꯤꯒꯅꯨ꯫" ꯊꯝꯕꯥꯜ ꯏꯉꯛ ꯉꯛꯅ ꯃꯇꯥ ꯑꯅꯤꯗ ꯑꯃꯨꯛ ꯌꯦꯡ, ꯇꯣꯝꯄꯣꯛꯇ ꯑꯃꯨꯛ ꯌꯦꯡ ꯇꯧꯗꯨꯅ ꯂꯩ꯫ ꯑꯗꯨꯒ ꯌꯥꯅꯤ ꯍꯥꯏꯗꯨꯅ ꯍꯧꯒꯠꯈꯤ꯫ ꯇꯣꯝꯕꯅ ꯆꯤꯔꯣꯜ ꯇꯧꯔꯒ, "ꯑꯩꯅ ꯉꯁꯥꯏ ꯍꯥꯏꯕꯁꯤꯡꯗꯣ ꯍꯥꯏꯒꯗꯕ꯫" ꯑꯁꯨꯝꯅ ꯃꯈꯣꯏꯅ ꯂꯩꯔꯤꯕ ꯃꯐꯝ ꯑꯗꯨꯗꯒꯤ ꯈꯤꯇꯪ ꯆꯠꯊꯣꯛꯂꯗꯨꯅ ꯍꯪꯒꯥꯝ ꯃꯄꯥꯜ ꯉꯥꯛꯇꯅ ꯍꯧꯕ ꯑꯗꯣꯝꯗ ꯑꯅꯤ ꯑꯗꯨ ꯇꯨꯡ ꯃꯥꯡ ꯂꯥꯛꯏ꯫ ꯑꯅꯤꯃꯛ ꯋꯥ ꯑꯃꯠꯇ ꯉꯥꯡꯗꯦ꯫ ꯉꯥꯏꯍꯥꯛꯀꯤ ꯃꯇꯨꯡꯗ ꯇꯣꯝꯄꯣꯛꯅ ꯍꯥꯏꯔꯛꯏ, "ꯉꯁꯤꯗꯤ ꯏꯆꯜꯁꯦ ꯌꯥꯝ ꯐꯖꯩ꯫ ꯃꯤꯡꯁꯨ ꯊꯝꯕꯥꯜ, ꯊꯝꯕꯥꯜꯒꯨꯝꯅꯁꯨ ꯅꯤꯡꯊꯤꯖꯩ꯫" ꯊꯝꯕꯥꯜ ꯅꯣꯛꯐꯦꯠ ꯇꯧꯏ꯫ ꯇꯣꯝꯄꯣꯛꯅ, "ꯀꯔꯤ ꯃꯊꯦꯜ ꯆꯥꯔꯛꯀꯦ ꯉꯁꯤꯕꯣ?" ꯊꯝꯕꯥꯜ ꯏꯪꯅ ꯇꯞꯅ ꯑꯗꯨꯃꯛ ꯃꯣꯡ ꯍꯥꯗꯅ ꯈꯨꯝꯂꯛꯏ, "ꯆꯋꯥꯏ ꯆꯝꯐꯨꯠꯀ ꯍꯪꯒꯥꯝ ꯆꯝꯊꯣꯡꯒ ꯆꯥꯔꯛꯏ ꯏꯕꯨꯡ꯫" "ꯑꯗꯣ ꯉꯁꯤꯗꯤ ꯏꯆꯜ ꯊꯝꯕꯥꯜꯒꯤ ꯃꯐꯝꯗ ꯀꯔꯤꯒꯨꯝꯕ ꯋꯥ ꯑꯃꯠꯇꯗꯤ ꯍꯥꯏꯖꯒꯦ꯫ ꯏꯆꯜꯅ ꯌꯥꯅꯤꯡꯗꯕ ꯂꯩꯔꯕꯁꯨ ꯁꯦꯡꯅ ꯑꯗꯨꯝ ꯍꯥꯏꯕꯤꯌꯨ꯫ ꯅꯍꯥꯟ ꯅꯣꯡꯃ ꯄꯨꯈ꯭ꯔꯤ ꯃꯄꯥꯜꯗ ꯊꯦꯡꯅꯈꯤꯕ ꯅꯨꯃꯤꯠ ꯑꯗꯨꯗꯒꯤ ꯑꯩ ꯇꯨꯝꯕ ꯆꯥꯕ ꯌꯥꯗ꯭ꯔꯦ꯫ ꯁꯦꯡꯅ ꯍꯥꯏꯔꯕꯗ ꯑꯩ ꯅꯐꯝꯗ ꯅꯨꯡꯁꯤꯕ ꯐꯥꯎꯔꯨꯔꯦ꯫" ꯊꯝꯕꯥꯜ ꯇꯣꯝꯄꯣꯛꯇ ꯃꯨꯟꯅ ꯌꯦꯡꯉꯤ, ꯋꯥꯗꯤ ꯉꯥꯡꯗꯦ꯫ ꯀꯣꯏꯔꯥꯎꯅꯕꯤ ꯃꯤꯠꯁꯅꯥ ꯑꯗꯨꯅ ꯃꯨꯟꯅ ꯌꯦꯡꯂꯛꯄ ꯑꯗꯨꯗ ꯇꯣꯝꯄꯣꯛ ꯅꯤꯡꯍꯟꯅꯔꯝꯃꯤ꯫ ꯍꯪꯂꯛꯏ, ꯑꯗꯨꯒ, "ꯏꯆꯜꯅ ꯌꯥꯅꯤꯡꯗꯕ ꯂꯩꯔꯒꯁꯨ ꯁꯦꯡꯅ ꯑꯗꯨꯃꯛ ꯍꯥꯏꯌꯨ꯫ ꯁꯣꯝꯗꯁꯨ, ꯀꯔꯤꯕ ꯅꯪꯒꯤ ꯃꯤꯡꯗꯤ?" "ꯇꯣꯝꯕꯤ ꯍꯥꯏꯕꯅꯤ꯫" "ꯑꯣ, ꯑꯁꯣꯝꯗ ꯑꯝꯇ ꯊꯣꯛꯄꯤꯔꯛꯑꯣ꯫" ꯑꯁꯤ ꯍꯥꯏꯗꯨꯅ ꯇꯣꯝꯕꯤꯒ ꯇꯣꯝꯕꯒꯁꯨ ꯊꯣꯛꯃꯤꯟꯅꯔꯛꯂꯦ꯫ ꯇꯝꯐꯥꯒ ꯇꯣꯝꯆꯧꯒ ꯃꯈꯣꯏ ꯑꯅꯤ ꯑꯗꯨꯗꯤ ꯌꯥꯝꯅ ꯆꯥꯟꯅꯈ꯭ꯔꯦ꯫ ꯊꯃꯣꯏ ꯊꯃꯣꯏ ꯃꯁꯛ ꯈꯪꯅꯕꯒꯨꯝꯅ ꯇꯧꯈꯤ꯫ ꯅꯣꯛꯃꯤ ꯅꯣꯛꯃꯤ ꯁꯤꯡꯖꯨ ꯆꯥꯃꯤꯟꯅꯗꯨꯅ ꯋꯥꯔꯤ ꯁꯥꯟꯅꯈꯤ꯫ ꯇꯣꯝꯕꯒ ꯇꯣꯝꯕꯤꯒꯁꯨ ꯋꯥꯔꯤ ꯁꯥꯟꯅꯔꯤ ꯍꯔꯥꯎ ꯍꯔꯥꯎ꯫ "ꯂꯥꯏꯅ ꯌꯥꯝ ꯆꯥꯟꯅꯅ ꯁꯦꯝꯕꯤꯔꯛꯑꯦ ꯏꯕꯥꯅꯤꯁꯦ꯫ ꯇꯣꯝꯕ ꯇꯣꯝꯕꯤ, ꯇꯣꯝꯕꯤ ꯇꯣꯝꯕ꯫" ꯑꯁꯨꯝꯅ ꯅꯣꯛꯅ ꯅꯣꯛꯅ ꯋꯥꯔꯤ ꯁꯥꯟꯅꯔꯤ꯫ ꯑꯁꯣꯝꯗꯅ, "ꯇꯨꯃꯤꯟꯅ ꯂꯩꯕꯗꯨꯅ ꯀꯔꯤ ꯍꯥꯏꯅꯤꯡꯂꯤꯅꯣ ꯍꯥꯏꯕ ꯑꯩ ꯈꯪꯗ꯭ꯔꯦ꯫ ꯏꯆꯜꯒꯤ ꯊꯃꯣꯏꯗ ꯂꯩꯔꯤꯕ ꯋꯥꯗꯣ ꯑꯗꯨꯗꯃꯛ ꯍꯥꯏꯌꯨ꯫" ꯑꯁꯤ ꯍꯥꯏꯗꯨꯅ ꯇꯨꯃꯤꯟꯅ ꯂꯩ ꯇꯣꯝꯄꯣꯛꯇꯣ꯫ ꯉꯥꯏꯍꯥꯛꯀꯤ ꯃꯇꯨꯡꯗ ꯊꯝꯕꯥꯜꯅ ꯇꯞꯅ ꯍꯥꯏꯔꯛꯏ, "ꯑꯗꯨꯗꯤ ꯉꯁꯤꯗꯒꯤ ꯏꯆꯜ ꯍꯥꯏꯅ ꯀꯧꯕꯤꯔꯅꯨ꯫" ꯑꯁꯤ ꯍꯥꯏꯔꯝꯂꯒ ꯅꯣꯛꯐꯦꯠ ꯇꯧꯔꯝꯗꯨꯅ ꯆꯦꯟꯈꯤ꯫ ꯇꯣꯝꯄꯣꯛꯁꯨ ꯌꯦꯡꯗꯨꯅ ꯅꯣꯛꯐꯦꯠ ꯇꯧꯍꯧꯏ꯫ ꯃꯇꯥꯅ ꯆꯦꯟꯈꯤꯕꯗꯨ ꯎꯕꯗ ꯑꯅꯤꯗꯨꯁꯨ ꯀꯩꯗꯧꯔꯕꯅꯣ ꯍꯥꯏꯅ ꯄꯥꯈꯠꯅ ꯊꯝꯕꯥꯜꯒꯤ ꯃꯇꯨꯡ ꯏꯟꯅꯈꯤ꯫ ꯇꯣꯝꯄꯣꯛꯁꯨ ꯃꯔꯨꯞ ꯑꯅꯤꯗ ꯄꯥꯎ ꯄꯨꯝꯕ ꯇꯝꯈꯤ꯫ ꯍꯔꯥꯎ ꯍꯔꯥꯎ ꯑꯍꯨꯝꯃꯛ ꯋꯥꯔꯤ ꯁꯥꯟꯅꯔꯤ꯫ ꯁꯣꯝꯗꯁꯨ, "ꯉꯥꯏꯈꯣꯃꯦ ꯍꯤꯡꯆꯥꯕꯤ, ꯇꯞꯅ ꯆꯠꯂꯣꯃꯦ꯫" ꯊꯝꯕꯥꯜ ꯃꯈ꯭ꯋꯥꯡ ꯑꯗꯨ ꯄꯥꯏꯗꯨꯅ ꯁꯣꯔ ꯊꯕꯦꯠ ꯊꯕꯦꯠ ꯍꯣꯜꯂꯤ꯫ ꯑꯗꯨꯒ, "ꯑꯁ, ꯂꯥꯛꯑꯣꯏꯗ, ꯌꯨꯝꯗ ꯍꯜꯂꯁꯤ, ꯏꯀꯥꯏꯕꯅ ꯁꯤꯔꯦ꯫" "ꯅꯪꯕꯨ ꯈꯪꯆꯦꯟ ꯆꯦꯜꯂꯤꯗꯨꯕꯨ ꯉꯥꯎꯔꯕꯕꯥ?" "ꯍꯤꯡꯆꯥꯕꯤꯁꯤꯗꯤ ꯏꯀꯥꯏꯕꯒꯤꯅꯤ ꯍꯥꯏꯔꯃꯠꯇꯗ꯫" "ꯑꯗꯨꯒꯤꯕꯨ ꯑꯩꯁꯨ ꯁꯨꯝ ꯀꯨꯏꯅ ꯂꯩꯁꯥꯗꯣꯏ ꯁꯔꯨꯛꯄꯨꯗꯤꯅꯦ, ꯑꯝꯇ ꯐꯪꯍꯧꯔꯔꯣꯏ ꯈꯟꯗꯅ ꯑꯗꯨꯝ ꯌꯥꯊꯣꯛꯈ꯭ꯔꯕ꯫" ꯑꯁꯤ ꯍꯥꯏꯔꯒ ꯄꯨꯂꯞ ꯅꯣꯛꯃꯤꯟꯅꯩ ꯑꯍꯨꯝꯗꯨ꯫ ꯑꯁꯨꯝꯅ ꯃꯈꯣꯏ ꯇꯔꯨꯛ ꯑꯗꯨ ꯅꯨꯡꯁꯤꯅꯕ ꯍꯥꯏꯕꯗꯨ ꯑꯣꯏꯈꯤ꯫ ꯃꯇꯝ ꯈꯔꯒꯤ ꯃꯇꯨꯡꯗꯅꯤ꯫ ꯊꯝꯕꯥꯜ ꯑꯗꯨ ꯁꯟꯙ꯭ꯌꯥ ꯋꯥꯏꯔꯝ ꯑꯗꯨꯗ ꯁꯨꯃꯥꯡ ꯊꯦꯂꯣꯡ ꯋꯥꯏ ꯇꯩꯔꯤ꯫ ꯃꯃꯥ ꯊꯥꯁꯅꯥꯗꯨ ꯀꯩꯊꯦꯜꯗꯒꯤ ꯍꯜꯂꯛꯇꯨꯅ ꯏꯁꯧ ꯂꯥꯡ ꯂꯥꯡꯗꯨꯅ ꯂꯥꯛꯏ꯫ ꯀꯣꯟꯊꯣꯡꯂꯣꯝꯗ ꯋꯥ ꯉꯥꯡꯕꯗꯨ ꯇꯥꯕꯗ ꯃꯥꯏ ꯑꯣꯟꯊꯣꯔꯛꯂꯝꯃꯤ ꯊꯝꯕꯥꯜꯗꯨ꯫ "ꯏꯃꯥ, ꯀꯩꯗꯧꯔꯒꯦ?" "ꯍꯣ, ꯈꯨꯟꯊꯛ ꯂꯩꯀꯥꯏꯗꯅꯦ ꯃꯤꯅ ꯄꯨꯡꯌꯣꯝ ꯌꯣꯝꯍꯧꯔꯦ꯫ ꯍꯨꯔꯥꯟꯕ ꯐꯥꯔꯦꯅ ꯍꯥꯏꯅꯍꯧꯏ꯫ ꯇꯥ ꯈꯝꯕ ꯍꯣꯏꯒꯤ ꯏꯪꯈꯣꯜ ꯃꯆꯥ ꯑꯗꯨꯗꯒꯤꯅꯦ ꯏꯟꯁꯥꯡ ꯅꯥꯄꯤ, ꯆꯨꯡꯉꯥꯡ ꯆꯨꯡꯉꯧ, ꯑꯗꯨꯗꯒꯤ ꯍꯦꯟꯇꯣꯛꯇꯅ ꯄꯨꯈ꯭ꯔꯤꯗꯒꯤ ꯉꯥ ꯐꯥꯗꯣꯛꯑꯝꯃꯦ꯫ ꯑꯁ, ꯀꯅꯥ ꯀꯅꯥꯅꯣ ꯈꯪꯗꯦ, ꯃꯁꯛꯄꯨ ꯎꯔꯛꯇꯦ꯫ ꯋꯥꯃꯟꯗꯅ ꯌꯨꯝꯗ ꯍꯜꯂꯛꯏ꯫" ꯃꯥꯒꯤ ꯃꯥꯒꯤ ꯄꯣꯠ ꯃꯥꯡꯈꯤꯕꯁꯤꯡ ꯑꯗꯨ ꯍꯥꯏꯅꯍꯧꯏ꯫ "ꯃꯈꯣꯏꯁꯤꯡꯗꯣ ꯑꯣꯏꯔꯦ ꯅꯍꯥꯟ ꯃꯈꯩ ꯄꯣꯠ ꯆꯩ ꯑꯃꯥꯡ ꯑꯇꯥ ꯊꯣꯛꯍꯜꯂꯤꯁꯦ꯫ ꯑꯁꯤꯗꯤ ꯍꯨꯔꯥꯟꯕꯒꯤ ꯇꯔꯥꯅꯤ, ꯃꯄꯨꯒꯤ ꯅꯣꯡꯃ ꯍꯥꯏꯕꯗꯨꯅꯤ꯫ ꯀꯅꯥꯅꯣ ꯏꯃꯥ ꯃꯈꯣꯏꯁꯤꯡꯗꯨꯕꯣ? ꯃꯈꯣꯏꯒꯤ ꯃꯃꯤꯡꯗꯨꯕꯨ, ꯑꯣ, ꯇꯣꯝꯄꯣꯛ, ꯇꯣꯝꯆꯧ, ꯇꯣꯝꯕ ꯍꯥꯏꯕꯒꯨꯝꯅ ꯅꯤꯄꯨꯡ ꯅꯤꯄꯨꯡ ꯍꯥꯏꯅꯍꯧꯏ꯫ ꯃꯈꯣꯏ ꯑꯍꯨꯝꯗꯨꯁꯨ ꯂꯨꯅ ꯇꯤꯟꯅꯈ꯭ꯔꯕ ꯑꯣꯏꯔ ꯃꯥꯜꯂꯦ꯫ ꯍꯨꯔꯥꯟ ꯆꯤꯟꯊꯤ ꯌꯥꯝꯅ ꯇꯧꯕ ꯑꯣꯏꯕꯖꯥꯠꯅꯤ꯫ ꯑꯩꯅꯅꯦ ꯏꯪꯈꯣꯜꯒꯤ ꯃꯅꯥ ꯃꯁꯤꯡ ꯁꯥ ꯁꯟ ꯀꯌꯥ ꯃꯥꯡꯉꯤ, ꯃꯌꯦꯡ ꯇꯥꯏ ꯍꯥꯏꯔꯤꯁꯤꯗꯤ ꯃꯍꯥ ꯆꯟꯗꯥꯟ ꯃꯈꯣꯏ ꯑꯍꯨꯝ ꯑꯗꯨꯅ ꯑꯣꯏꯕ ꯇꯥꯏ꯫ ꯋꯥꯍꯩꯗꯨ ꯇꯥꯕꯗ ꯊꯝꯕꯥꯜ ꯆꯞ ꯂꯦꯞꯇꯨꯅ ꯃꯪꯗꯨꯅ ꯂꯩꯈꯤ꯫ ꯃꯃꯥꯅ ꯍꯥꯏꯕꯒ ꯑꯃꯠꯇ ꯇꯥꯈꯤꯗ꯭ꯔꯦ꯫ "ꯂꯥꯛꯑꯣ, ꯂꯥꯛꯑꯣ, ꯏꯃꯥꯅ ꯀꯩꯊꯦꯜꯗꯒꯤ ꯉꯥ ꯂꯩꯔꯛꯏ꯫ ꯉꯁꯤꯗꯤꯅꯦ, ꯄꯣꯠꯁꯤꯡꯗꯣ ꯂꯣꯏꯅꯃꯛ ꯁꯤꯠꯈ꯭ꯔꯦ, ꯏꯟꯁꯥꯡ ꯅꯥꯄꯤ ꯃꯌꯥꯝꯗꯣ꯫ ꯁꯦ, ꯁꯦ, ꯉꯥꯁꯦ ꯍꯥꯎꯅ ꯊꯣꯡꯉꯒ ꯆꯥꯔꯁꯤ ꯉꯁꯤꯗꯤ꯫" ꯑꯁꯤ ꯍꯥꯏꯔꯝꯂꯒ ꯃꯃꯥꯗꯨ ꯏꯃꯨꯡꯗ ꯆꯪꯈꯤ꯫ ꯏꯆꯝ ꯆꯝꯅ ꯂꯩꯖꯔꯤꯕꯤ ꯃꯉꯣꯟꯗ ꯃꯤꯅꯝꯂꯝꯕ ꯑꯁꯤꯗ ꯊꯝꯕꯥꯜ ꯌꯥꯝꯅ ꯄꯦꯟꯖꯗ꯭ꯔꯦ꯫ ꯃꯇꯥ ꯑꯅꯤꯗꯨꯁꯨ ꯊꯝꯕꯥꯜ ꯍꯣꯏꯗ ꯇꯥꯟ ꯆꯥꯟꯅꯅ ꯂꯥꯛꯂꯝꯃꯤ꯫ "ꯏꯇꯥ, ꯅꯪꯕꯨ ꯇꯥꯔꯕ ꯄꯥꯎꯁꯦ?" "ꯇꯥꯔꯦ, ꯏꯇꯥ꯫" "ꯇꯣꯝꯕꯤꯅ ꯉꯥꯁꯦꯞ ꯃꯥꯟꯕꯗꯨꯅ ꯂꯥꯟꯖꯗꯕ ꯁꯥꯗꯨꯅ ꯃꯁꯤꯗ ꯍꯨꯔꯥꯟ ꯆꯤꯟꯊꯤꯒꯤ ꯅꯤꯡꯊꯧ ꯑꯣꯏꯔꯝꯃꯤ꯫ ꯑꯗꯨꯒ ꯑꯩꯅ ꯊꯥꯖꯔꯨꯗꯅ ꯃꯁꯤꯗꯩꯁꯤꯗ꯫ ꯄꯪꯉꯤꯗꯀꯣ ꯑꯩꯁꯦ, ꯈꯪꯅꯤꯃ, ꯃꯈꯧꯔꯤ ꯆꯔꯝꯗꯣ ꯃꯦꯠꯈꯥꯏꯔꯒ ꯍꯥꯠꯀꯗꯕꯅꯤꯃ꯫" ꯇꯝꯐꯥꯅ, "ꯉꯥꯏꯈꯣ ꯇꯣꯝꯕꯤ, ꯁꯥꯎꯈꯤꯅꯨ꯫ ꯃꯈꯣꯏ ꯑꯍꯨꯝꯗꯣ ꯎꯅꯁꯦ ꯑꯝꯇ, ꯑꯗꯨꯒ ꯋꯥꯔꯤ ꯑꯝꯇ ꯁꯦꯡꯗꯣꯛꯅꯔꯁꯤ꯫" "ꯑꯣ, ꯁꯥꯎꯗꯕ ꯉꯝꯗ꯭ꯔꯦ ꯏꯇꯥ꯫ ꯑꯩꯈꯣꯏ ꯏꯃꯥꯗꯁꯨ ꯇꯥ ꯇꯣꯝꯕꯒ ꯈꯪꯅꯩ ꯍꯥꯏꯅ ꯈꯪꯕꯅꯦꯕ꯫ ꯉꯁꯤ ꯍꯨꯔꯥꯟꯕ ꯐꯥꯔꯦ ꯍꯥꯏꯕ ꯄꯥꯎꯁꯦ ꯇꯥꯕꯗꯅꯦ, ꯇꯥ ꯇꯣꯝꯕꯗꯨꯁꯨ ꯍꯦꯛ ꯎꯔꯨꯔ ꯃꯥꯜꯂꯦ꯫ ꯑꯗꯨꯗꯒꯤ ꯌꯨꯝꯗ ꯂꯥꯛꯇꯨꯅ ꯉꯥꯡꯕꯁꯤꯗꯤ, ꯍꯨꯔꯥꯟꯕꯗꯣ ꯏꯌꯥ ꯑꯣꯏꯕ ꯉꯝꯃꯣꯏ ꯍꯥꯏꯗꯅ꯫ ꯑꯩꯅꯦ ꯆꯦꯟꯊꯣꯔꯛꯑꯕꯅꯤ꯫" "ꯐꯔꯦ, ꯃꯈꯣꯏꯒ ꯑꯃꯨꯛꯇꯪꯗꯤ ꯎꯅꯈꯤꯁꯤ꯫" ꯄꯥꯈꯪ ꯑꯍꯨꯝꯗꯨꯁꯨ ꯁꯣꯝꯗ ꯃꯤꯍꯨꯜ ꯁꯨꯗ꯭ꯔꯕꯅꯤ꯫ ꯇꯣꯝꯆꯧꯅ, "ꯍꯌꯦꯡꯅꯤ ꯃꯣꯏꯅ ꯑꯃꯨꯛꯇꯪ ꯊꯦꯡꯅꯁꯦꯅ ꯍꯥꯏꯕꯗꯣ꯫ ꯀꯃꯥꯏꯅ ꯇꯧꯅꯤ? ꯊꯣꯛꯅ ꯏꯀꯥꯏꯗꯧꯔꯤꯗ ꯃꯔꯨꯞ꯫" "ꯑꯁ, ꯑꯗꯨꯒꯤꯕꯨ ꯋꯥꯔꯨꯅꯨ, ꯊꯕꯛ ꯑꯃ ꯂꯩ ꯍꯥꯏꯔ ꯂꯣꯏꯔꯦ꯫ ꯍꯨꯔꯥꯟꯕ ꯑꯃꯨꯛ ꯆꯠꯇꯣꯏꯔꯅ ꯍꯪꯉꯛꯑꯗꯤ ꯃꯈꯣꯏꯅꯁꯨ ꯁꯣꯏꯗꯅ ꯈꯪꯉꯝꯃꯅꯤ꯫ ꯍꯌꯦꯡꯁꯦ ꯆꯠꯇ꯭ꯔꯕꯗꯤ ꯃꯈꯣꯏꯅ ꯌꯥꯝꯅ ꯋꯥꯔꯧꯈ꯭ꯔꯅꯤ, ꯂꯥꯟꯅꯁꯨ ꯂꯧꯈ꯭ꯔꯅꯤ꯫ ꯍꯌꯦꯡ ꯊꯦꯡꯅꯔꯨꯔꯁꯤ꯫" ꯑꯁꯨꯝꯅ ꯌꯥꯅꯔꯦ꯫ ꯃꯊꯪꯒꯤ ꯅꯨꯃꯤꯠꯅꯤ꯫ ꯃꯈꯣꯏ ꯇꯔꯨꯛꯇꯨ ꯎꯅꯔꯝꯃꯤ, ꯇꯣꯝꯕ ꯑꯃꯗꯤ ꯇꯣꯝꯕꯤ, ꯇꯣꯝꯆꯧ ꯑꯃꯗꯤ ꯇꯝꯐꯥ, ꯇꯣꯝꯄꯣꯛ ꯑꯃꯁꯨꯡ ꯊꯝꯕꯥꯜ꯫ ꯃꯥꯒꯤ ꯃꯥꯒꯤ ꯋꯥꯔꯤ ꯁꯥꯟꯅꯔꯤ꯫ ꯇꯝꯐꯥꯅ, "ꯀꯔꯤꯕ? ꯆꯨꯝꯃꯦꯕ? ꯅꯪꯕꯨ ꯊꯕꯛ ꯁꯨꯔꯒ ꯄꯩꯁꯥ ꯇꯥꯜꯂꯤ ꯍꯥꯏꯕꯗꯥꯏꯅꯦ?" "ꯇꯝꯐꯥ, ꯁꯥꯎꯔꯅꯨ, ꯃꯇꯨꯡ ꯑꯩ ꯑꯃꯨꯛ ꯍꯟꯅ ꯁꯤꯒꯨꯝꯕ ꯊꯕꯛꯁꯦ ꯑꯩ ꯇꯧꯔꯔꯣꯏ꯫" "ꯑꯗꯨꯗꯤ ꯁꯤꯡ ꯁꯥꯅꯕ ꯁꯟꯊꯤ ꯊꯅꯝꯕꯗꯣ ꯅꯪꯅ ꯍꯨꯔꯤꯕꯣꯏꯔꯦ?" "ꯑꯦ, ꯑꯗꯨꯗꯤ ꯑꯩꯅ ꯅꯠꯇꯦꯍꯦ꯫ ꯇꯣꯝꯕꯅ ꯃꯣꯏ ꯐꯛꯂꯥꯡꯗꯣ ꯍꯣꯔꯦ꯫ ꯇꯥꯟ ꯆꯥꯔꯦꯅ ꯃꯥꯅ ꯄꯨꯔꯛꯈꯤꯕꯅꯤ꯫" "ꯄꯦꯜꯂꯦ ꯑꯋꯣꯏꯕ, ꯅꯣꯏꯁꯤꯗꯤ ꯃꯊꯣꯡ ꯆꯥꯗꯕ ꯑꯣꯏꯔꯝꯃꯤꯅꯦ꯫" ꯇꯝꯐꯥꯗꯣ ꯏꯁꯧ ꯀꯟꯅ ꯂꯥꯡꯂꯤ, ꯇꯣꯝꯕꯤꯁꯨ ꯑꯗꯨꯝ ꯃꯉꯥꯏ꯫ ꯇꯣꯝꯕꯅ, "ꯅꯃꯤꯠꯇꯣ ꯂꯥꯎꯊꯣꯛꯇ꯭ꯔꯁꯨ ꯐꯖꯅ ꯑꯗꯨꯝ ꯍꯥꯏꯔꯛꯎ꯫ ꯑꯩꯈꯣꯏ ꯏꯃꯥꯗꯒꯤ ꯅꯪꯅ ꯍꯦꯟꯅ ꯀꯤꯔꯦ꯫" "ꯁꯤꯗꯕꯨ ꯑꯃꯨꯛ ꯇꯞꯊꯈꯤꯒꯗ꯭ꯔꯣ? ꯂꯩꯀꯥꯏꯒꯤ ꯃꯤꯁꯤꯡꯁꯤꯅ ꯈꯪꯅꯔꯕ ꯋꯥꯐꯝꯅꯤ꯫ ꯀꯅꯥꯒꯤ ꯏꯪꯈꯣꯜꯒꯤ ꯃꯅꯥ ꯃꯁꯤꯡ ꯀꯌꯥ ꯃꯥꯡꯂꯤꯕꯁꯤꯡ ꯑꯁꯦ ꯅꯣꯏꯅ ꯑꯣꯏꯔꯦ꯫ ꯑꯗꯨꯒ ꯑꯩꯅ ꯂꯨꯅ ꯊꯝꯖꯕ ꯌꯦꯟꯕꯥ ꯑꯅꯤꯁꯨ ꯅꯣꯏꯅ ꯍꯨꯔꯤꯕ ꯑꯣꯏꯔꯝꯅꯤꯅꯦ꯫" "ꯁꯥꯎꯈꯤꯅꯨꯁꯦ ꯑꯝꯇ, ꯑꯩ ꯂꯥꯜꯂꯦꯕ꯫ ꯃꯇꯨꯡꯅꯦ ꯁꯤꯒꯨꯝꯕꯁꯦ ꯇꯧꯔꯔꯣꯏ꯫" "ꯇꯥꯅꯤꯡꯗꯦ꯫ ꯑꯩꯈꯣꯏ ꯏꯃꯥꯅ ꯇꯥ ꯇꯣꯝꯕꯒ ꯈꯪꯅꯩ ꯆꯥꯟꯅꯩ ꯍꯥꯏꯕꯗꯅꯦ ꯑꯍꯥꯟꯕꯗꯗꯤ ꯁꯥꯎꯔꯝꯗꯦ꯫ ꯍꯧꯖꯤꯛꯇꯤ ꯂꯣꯏꯅ ꯈꯪꯉꯕꯅꯤꯅ ꯃꯃꯤꯡ ꯄꯟꯕ ꯐꯥꯎꯕ ꯌꯥꯗ꯭ꯔꯦ꯫ ꯌꯥꯔꯦ, ꯂꯩꯍꯧꯔꯣ, ꯏꯟꯅꯔꯛꯀꯅꯨ, ꯏꯀꯥꯏꯖꯩ ꯂꯩꯀꯥꯏ ꯃꯃꯥꯡꯗ꯫" ꯑꯁꯨꯝꯅ ꯍꯥꯏꯔꯝꯂꯒ ꯇꯣꯝꯕꯤ ꯈꯣꯡ ꯊꯥꯡꯕ ꯍꯧꯈꯤ꯫ ꯁꯣꯝꯗꯅ ꯇꯣꯝꯕꯣꯛꯅ, "ꯊꯝꯕꯥꯜ, ꯅꯍꯥꯛꯅ ꯑꯩꯕꯨ ꯍꯩꯅꯗꯕ, ꯂꯣꯏꯅꯅꯤꯡꯗꯕ, ꯂꯥꯞꯅꯅꯤꯡꯕ ꯐꯥꯎꯔꯝꯒꯅꯤ꯫ ꯑꯗꯨꯕꯨ ꯑꯩꯅ ꯅꯐꯝꯗ ꯍꯥꯏꯖꯔꯤ, ꯑꯩ ꯌꯥꯝꯅ ꯁꯣꯏꯈ꯭ꯔꯦ ꯊꯝꯕꯥꯜ꯫ ꯑꯩ ꯃꯇꯨꯡ ꯁꯤꯒꯨꯝꯕꯁꯦ ꯇꯧꯔꯔꯣꯏ꯫ ꯅꯍꯥꯛꯅ ꯑꯩꯕꯨ ꯑꯝꯇ ꯉꯥꯛꯄꯤꯌꯨ꯫ ꯑꯩꯕꯨ ꯑꯃꯨꯛꯇ ꯊꯥꯖꯕꯤꯌꯨ꯫" ꯊꯝꯕꯥꯜ ꯇꯞꯅ, "ꯇꯥ ꯇꯣꯝꯄꯣꯛ, ꯍꯨꯔꯥꯟ ꯆꯤꯟꯊꯤ ꯇꯧꯕꯁꯤꯕꯨ ꯑꯐꯕ ꯊꯕꯛꯂꯅꯦ? ꯑꯁꯨꯝꯅ ꯑꯣꯏꯔꯛꯀꯅꯤ ꯈꯜꯂꯨꯗꯦ꯫ ꯑꯩꯅꯗꯤ ꯇꯥ ꯇꯣꯝꯄꯣꯛꯄꯨ ꯑꯗꯨꯛꯀꯤ ꯃꯇꯤꯛ ꯊꯥꯖꯈꯤꯕꯅꯤ꯫" ꯉꯁꯤꯗꯤ ꯊꯝꯕꯥꯜ ꯄꯦꯟꯖꯗꯗꯨꯅ ꯈꯖꯤꯛ ꯀꯞꯂꯤ꯫ ꯇꯣꯝꯄꯣꯛ ꯊꯝꯕꯥꯜꯗ ꯃꯨꯟꯅ ꯌꯦꯡꯗꯨꯅ ꯍꯥꯏꯔꯛꯏ, "ꯑꯩꯕꯨ ꯑꯃꯨꯛꯇꯪꯗꯤ ꯉꯥꯛꯄꯤꯌꯨ꯫ ꯃꯇꯨꯡ ꯅꯪꯅ ꯄꯥꯝꯗꯕ ꯊꯕꯛ ꯑꯩ ꯑꯃꯨꯛ ꯍꯟꯅ ꯇꯧꯈ꯭ꯔꯔꯣꯏ꯫ ꯁꯛꯂꯤꯕ ꯋꯥꯁꯛꯁꯦ ꯀꯥꯏꯕ ꯊꯣꯛꯂꯕꯗꯤ ꯈꯨꯜ ꯑꯁꯤꯕꯨ ꯀꯣꯜꯂꯤꯕ ꯏꯕꯨꯙꯧꯅ ꯆꯥꯗꯨꯅ ꯑꯩ ꯁꯤꯕ ꯑꯣꯏꯈ꯭ꯔꯁꯅꯨ꯫" "ꯇꯥ ꯇꯣꯝꯄꯣꯛ, ꯑꯗꯨꯝꯅ ꯍꯥꯏꯒꯅꯨ꯫ ꯍꯨꯔꯥꯟ ꯆꯤꯟꯊꯤꯒꯤ ꯊꯕꯛ ꯊꯥꯗꯣꯛꯇꯨꯅ ꯏꯁꯥꯅ ꯁꯨꯔꯒ ꯄꯩꯁꯥ ꯇꯥꯜꯂꯛꯄ ꯑꯗꯨꯅ ꯃꯒꯨꯟ ꯂꯤꯁꯤꯡ ꯂꯤꯁꯤꯡ ꯍꯦꯜꯂꯤ꯫ ꯋꯥꯗꯅ ꯐꯪꯂꯛꯄꯗꯨꯗꯤ ꯉꯥꯏꯍꯥꯛꯈꯛꯀꯤꯅꯤ, ꯉꯥꯏꯍꯥꯛꯈꯛꯀꯤ꯫ ꯃꯗꯨꯗꯤ ꯑꯩ ꯄꯥꯝꯗꯦ꯫ ꯏꯁꯥꯅ ꯋꯥꯅ ꯁꯨꯔꯒ ꯆꯥꯖꯕꯅ ꯆꯥꯎꯊꯣꯛꯆꯩ꯫" ꯊꯝꯕꯥꯜꯗꯨ ꯇꯣꯝꯄꯣꯛꯂꯣꯝꯗ ꯑꯣꯟꯁꯤꯜꯂꯛꯇꯨꯅ ꯃꯈꯥ ꯇꯥꯔꯛꯂꯝꯃꯤ꯫ "ꯐꯖꯐꯝ ꯂꯩꯇ꯭ꯔꯕ ꯊꯕꯛ ꯑꯁꯦ ꯊꯥꯗꯣꯛꯄꯤꯌꯨ꯫ ꯃꯌꯥꯝꯅ ꯊꯤꯅ ꯍꯥꯏꯅꯔꯤꯕ, ꯁꯣꯟꯅꯔꯤꯕ ꯑꯁꯤꯕꯨꯁꯨ ꯃꯥꯡꯍꯟꯗꯨꯅ ꯑꯐꯕ ꯑꯃ ꯑꯣꯏꯕꯤꯌꯨ꯫ ꯏꯁꯥꯒꯤ ꯑꯁꯦꯡꯕ ꯏꯔꯦꯜꯅ ꯅꯨꯡꯉꯥꯏꯕ ꯉꯝꯒꯅꯤ, ꯅꯨꯡꯉꯥꯏꯅ ꯂꯩꯒꯅꯤ, ꯄꯣꯊꯥꯐꯝ ꯈꯪꯒꯅꯤ꯫ ꯑꯁꯤꯒꯨꯝꯕ ꯃꯌꯥꯝ ꯑꯁꯦ ꯉꯥꯛꯅ ꯆꯠꯂꯕ ꯃꯇꯝ ꯑꯗꯨꯗ ꯅꯤꯡꯉꯣꯜ ꯏꯁꯥꯅ ꯌꯥꯅ ꯂꯥꯛꯆꯒꯦ꯫" ꯑꯁꯤ ꯍꯥꯏꯗꯨꯅ ꯃꯤꯠꯂꯨꯗ ꯄꯟꯗꯨꯅ ꯂꯩꯔꯤꯕ ꯄꯤꯔꯥꯡ ꯑꯗꯨ ꯇꯩꯊꯣꯛꯇꯨꯅ ꯆꯠꯈꯤ꯫ ꯇꯣꯝꯄꯣꯛ ꯊꯝꯕꯥꯜꯗ ꯌꯦꯡꯗꯨꯅ ꯑꯗꯨꯃꯛ ꯂꯩꯍꯧꯏ꯫ ꯁꯣꯏꯔꯨꯔꯕꯅꯤꯅ ꯋꯥ ꯑꯃꯠꯇꯗꯤ ꯍꯥꯏꯕ ꯉꯝꯍꯧꯗ꯭ꯔꯦ꯫ ꯑꯁꯨꯝꯅ ꯂꯩꯁꯥꯕꯤ ꯃꯈꯣꯏ ꯑꯍꯨꯝ ꯑꯗꯨꯁꯨ ꯍꯟꯈ꯭ꯔꯦ꯫ ꯅꯨꯄꯥ ꯑꯍꯨꯝ ꯑꯗꯨꯗꯤ ꯂꯩꯍꯧꯏ꯫ ꯇꯣꯝꯕꯅ, "ꯃꯔꯨꯞ, ꯑꯩꯈꯣꯏꯅ ꯇꯧꯔꯤꯕ ꯊꯕꯛꯁꯦ ꯌꯥꯝꯅ ꯁꯣꯏꯔꯦ꯫ ꯁꯣꯏꯗ꯭ꯔꯤꯀꯥꯟꯗ ꯒ꯭ꯌꯥꯟ ꯇꯥꯗꯦ꯫ ꯁꯣꯏꯔꯕ ꯃꯇꯝ ꯑꯗꯨꯗ ꯒ꯭ꯌꯥꯟ ꯇꯥꯏ ꯍꯥꯏꯕꯗꯣ ꯑꯩꯈꯣꯏ ꯑꯍꯨꯝꯗꯁꯨ ꯊꯣꯛꯂꯦ ꯉꯁꯤꯗꯤ꯫" "ꯑꯁ, ꯃꯔꯨꯞ, ꯅꯨꯡꯉꯥꯏꯈꯤꯗ꯭ꯔꯦꯗ꯫ ꯃꯇꯨꯡ ꯑꯃꯨꯛ ꯍꯟꯅ ꯑꯁꯤꯒꯨꯝꯕ ꯊꯕꯛ ꯑꯁꯤꯗꯒꯤ ꯂꯥꯞꯅ ꯂꯩꯔꯁꯤ꯫ ꯍꯌꯦꯡꯗꯒꯤ ꯂꯧ ꯌꯩꯕ, ꯉꯥ ꯐꯥꯕ, ꯆꯤꯡꯗ ꯁꯤꯡ ꯆꯟꯕ ꯆꯠꯄ, ꯑꯁꯨꯝꯅꯅꯦ ꯄꯩꯁꯥ ꯇꯥꯟꯗꯕ ꯌꯥꯗꯕꯅꯤ꯫" ꯑꯁꯨꯝꯅ ꯃꯈꯣꯏ ꯑꯍꯨꯝ ꯑꯗꯨ ꯍꯥꯟꯅꯗꯒꯤ ꯄꯨꯡꯍꯣꯡ ꯍꯣꯡꯈꯤ꯫ ꯊꯕꯛ ꯁꯨꯗꯨꯅ ꯄꯩꯁꯥ ꯇꯥꯟꯗꯨꯅ ꯃꯤꯒꯤ ꯑꯋꯥꯕꯗ ꯃꯇꯦꯡ ꯀꯌꯥ ꯑꯃ ꯄꯥꯡꯗꯨꯅ ꯂꯥꯛꯂꯤ꯫ ꯊꯥꯕꯂꯩꯗꯨ ꯃꯥꯡꯒꯣꯜꯗ ꯗꯨꯛ ꯁꯥꯗꯨꯅ ꯂꯩꯔꯤ꯫ ꯃꯆꯥꯅ ꯍꯜꯂꯛꯄꯗꯨ ꯎꯕꯗ ꯀꯧꯔꯛꯏ, "ꯏꯕꯨꯡꯉꯣ, ꯏꯆꯥꯕꯨ ꯍꯜꯂꯛꯑꯕꯣ?" ꯇꯣꯝꯄꯣꯛꯅ, "ꯍꯣꯏ ꯃꯥ, ꯉꯁꯤꯗꯤ ꯈꯔ ꯊꯦꯡꯈ꯭ꯔꯦ꯫ ꯇꯥ ꯃꯥꯡꯒꯣꯜꯖꯥꯎ ꯍꯣꯏꯒꯤꯗꯣ ꯁꯪꯉꯝ ꯑꯅꯤꯅꯤ, ꯑꯗꯨꯅ ꯈꯔ ꯊꯦꯡꯈ꯭ꯔꯦ꯫" "ꯍꯣꯏ, ꯍꯣꯏ, ꯐꯔꯦ, ꯐꯔꯦ꯫ ꯅꯈꯣꯡ ꯅꯈꯨꯠ ꯍꯥꯝꯗꯣꯛꯆꯔꯨꯔꯣ, ꯑꯗꯨꯒꯅꯦ ꯉꯥꯏꯍꯥꯛ ꯄꯣꯊꯥꯖꯔꯣ꯫ ꯏꯃꯥꯁꯨ ꯁꯤ ꯂꯣꯏꯕꯒ ꯆꯥꯛ ꯊꯣꯡꯒꯗꯕꯅꯤ꯫" "ꯍꯣꯏ ꯃꯥ꯫" ꯊꯥꯕꯂꯩ ꯋꯥꯈꯜꯗ ꯍꯔꯥꯎꯖꯩ꯫ "ꯑꯩꯅ ꯆꯍꯤ ꯆꯨꯞꯄ ꯑꯃ ꯉꯥꯡꯗꯨꯅ ꯂꯥꯛꯂꯕ ꯏꯆꯥꯅꯤ꯫ ꯍꯥꯏꯅ ꯇꯥꯅꯕ ꯑꯃꯠꯇ ꯌꯥꯈꯤꯗ꯭ꯔꯕꯅꯤ꯫ ꯑꯗꯨꯕꯨ ꯅꯨꯄꯤ ꯃꯆꯥ ꯑꯃꯅ ꯍꯥꯏꯕꯗꯒꯤꯗꯤ ꯒ꯭ꯌꯥꯟꯒ ꯇꯥꯔꯦꯅꯦ ꯇꯧꯔꯤꯁꯦ꯫ ꯃꯁꯤꯗꯕꯨ ꯅꯨꯄꯤ ꯃꯆꯥꯗꯨꯕꯨ ꯅꯨꯡꯁꯤꯗꯕ ꯌꯥꯔꯤꯕ꯭ꯔꯣ? ꯑꯩꯒꯤ ꯏꯃꯧ ꯑꯣꯏꯗꯕ ꯌꯥꯔꯤꯕ꯭ꯔꯣ?" ꯃꯇꯝꯗꯤ ꯑꯁꯨꯝ ꯍꯧꯈꯤ꯫ ꯅꯨꯄꯥ ꯑꯍꯨꯝ ꯑꯗꯨ ꯅꯨꯄꯤ ꯑꯍꯨꯝ ꯑꯗꯨꯒꯤ ꯀꯣꯟꯊꯣꯡꯗ ꯅꯨꯡꯇꯤ ꯅꯨꯃꯤꯠ ꯈꯨꯗꯤꯡꯒꯤ ꯆꯪꯂꯝꯃꯤ꯫ ꯑꯗꯨꯕꯨ ꯅꯣꯡꯃꯒꯤ ꯅꯨꯃꯤꯠꯅꯤ꯫ ꯊꯝꯕꯥꯜꯗꯨ ꯁꯅꯥꯕꯨꯜ ꯑꯃ ꯄꯥꯏꯗꯨꯅ ꯏꯁꯤꯡ ꯁꯣꯛꯄ ꯊꯣꯔꯛꯂꯝꯃꯤ꯫ ꯊꯝꯕꯥꯜ ꯍꯣꯏꯒꯤ ꯀꯣꯟꯊꯣꯡ ꯃꯅꯥꯛ ꯑꯗꯨꯗ ꯇꯣꯝꯄꯣꯛ ꯑꯗꯨ ꯂꯩꯔꯝꯃꯤ꯫ ꯊꯝꯕꯥꯜ ꯇꯣꯝꯄꯣꯛꯇ ꯌꯦꯡꯂꯛꯏ꯫ "ꯊꯝꯕꯥꯜ, ꯑꯁꯨꯛ ꯀꯨꯏꯕ ꯃꯇꯝꯗ ꯅꯪꯒꯤ ꯁꯛꯇꯝ ꯎꯗꯅ, ꯅꯍꯥꯛꯀꯤ ꯈꯣꯟꯖꯦꯜ ꯇꯥꯗꯅ, ꯅꯪꯅ ꯍꯥꯏꯔꯝꯕ ꯑꯗꯣ ꯉꯝꯅꯅꯕ ꯄꯥꯡꯊꯣꯛꯇꯨꯅ ꯂꯥꯛꯂꯤꯕ꯫ ꯍꯧꯖꯤꯛ ꯐꯥꯎꯕ ꯑꯩꯉꯣꯟꯗ ꯋꯥꯔꯧꯔꯤꯕ꯭ꯔꯥ? ꯅꯪꯅ ꯌꯥꯗꯕ ꯊꯕꯛ ꯑꯩ ꯊꯥꯗꯣꯛꯂꯦ꯫ ꯅꯪꯅ ꯌꯥꯅꯤꯡꯗꯕ, ꯅꯪꯅ ꯄꯥꯝꯗꯕ ꯊꯕꯛ ꯑꯩꯉꯣꯟꯗꯒꯤ ꯂꯥꯞꯅ ꯊꯝꯈ꯭ꯔꯦ꯫" ꯊꯝꯕꯥꯜ ꯈꯨꯝꯂꯛꯂꯝꯗꯦ꯫ "ꯑꯩ ꯊꯥꯖꯗ꯭ꯔꯤꯕꯣ ꯍꯧꯖꯤꯛꯐꯥꯎ?" ꯊꯝꯕꯥꯜꯗꯨ ꯇꯞꯅ ꯈꯨꯝꯂꯛꯂꯝꯃꯤ꯫ "ꯊꯥꯖꯩ꯫" "ꯑꯗꯨꯗꯤ ꯑꯩ ꯉꯁꯤ ꯅꯐꯝꯗ ꯋꯥ ꯑꯝꯇ ꯍꯥꯏꯒꯦ, ꯅꯪꯅ ꯌꯥꯕꯤꯌꯨ꯫" ꯊꯝꯕꯥꯜ ꯉꯛꯅ ꯍꯪꯂꯛꯏ꯫ "ꯀꯩ ꯋꯥ?" ꯉꯁꯤꯗꯤ ꯑꯩꯅ ꯅꯪꯕꯨ ꯑꯩꯒꯤ ꯁꯪꯒꯥꯏꯗ ꯄꯨꯔꯒꯦ꯫ ꯃꯁꯤꯗ ꯅꯍꯥꯛꯅ ꯌꯥꯕꯤꯌꯨ꯫" ꯊꯝꯕꯥꯜ ꯋꯥꯈꯜ ꯈꯜꯂꯤ, ꯑꯗꯨꯒ ꯍꯥꯏꯔꯛꯂꯝꯃꯤ, "ꯉꯁꯤꯗꯒꯤ ꯇꯥ ꯇꯣꯝꯄꯣꯛꯀꯤ ꯅꯇꯨꯡ ꯏꯟꯖꯔꯛꯑꯒꯦ, ꯏꯁꯥꯅ ꯌꯥꯅ꯫ ꯃꯇꯝ ꯆꯨꯞꯄꯒꯤ ꯂꯧꯁꯤꯟꯕꯤꯌꯨ꯫" ꯇꯣꯝꯄꯣꯛꯇꯣ ꯍꯔꯥꯎꯖꯩ꯫ ꯑꯁꯨꯝꯅ ꯃꯈꯣꯏ ꯑꯅꯤ ꯑꯗꯨ ꯂꯥꯛꯄ ꯍꯧꯏ꯫ ꯑꯁꯣꯝꯗꯅ ꯂꯩꯔꯛꯇꯒꯤ ꯇꯣꯝꯕ ꯑꯃꯗꯤ ꯇꯣꯝꯕꯤꯁꯨ ꯂꯥꯛꯃꯤꯟꯅꯕꯗꯨ ꯎꯔꯦ꯫ ꯃꯔꯤꯃꯛ ꯉꯛꯂꯞꯅ ꯌꯦꯡꯅꯩ꯫ ꯇꯥꯟꯖꯥ ꯑꯗꯨꯗ ꯑꯃꯨꯛ ꯇꯝꯐꯥꯒ ꯇꯣꯝꯆꯧꯒꯁꯨ ꯌꯦꯡ ꯌꯦꯡꯗꯨꯅ ꯂꯥꯛꯏ꯫ ꯄꯨꯂꯞ ꯌꯦꯡꯅꯩ꯫ "ꯑꯦ, ꯅꯣꯏꯁꯨ? ꯑꯦ, ꯅꯪꯁꯨ? ꯑꯩꯁꯨ?" ꯑꯁꯨꯝꯅ ꯃꯈꯣꯏ ꯄꯨꯂꯞ ꯅꯣꯛꯃꯤꯟꯅꯩ꯫ ꯑꯁꯨꯝꯅ ꯃꯈꯣꯏ ꯅꯨꯄꯥ ꯑꯍꯨꯝ, ꯅꯨꯄꯤ ꯑꯍꯨꯝ, ꯃꯈꯣꯏ ꯇꯔꯨꯛꯃꯛ ꯅꯣꯡꯃꯇꯗ ꯆꯦꯜꯂꯝꯃꯤ꯫ ꯃꯁꯥꯒꯤ ꯃꯔꯜꯅ ꯇꯥꯟꯖꯗꯨꯅ ꯅꯨꯡꯉꯥꯏꯕ ꯄꯨꯟꯁꯤꯒ ꯂꯣꯏꯅꯅ ꯃꯔꯦꯛ ꯃꯍꯥꯎ ꯊꯣꯛꯅ ꯍꯤꯡꯖꯈꯤ꯫ ꯑꯗꯨꯅꯅꯦ, ꯐꯠꯇꯕ ꯊꯕꯛ ꯇꯧꯕ, ꯃꯤꯒꯤ ꯃꯄꯣꯠ ꯃꯔꯜ ꯍꯨꯔꯥꯟꯕ, ꯂꯧꯊꯣꯛꯄ, ꯑꯁꯨꯝꯅ ꯇꯧꯕꯁꯦ ꯐꯠꯇꯦꯀꯣ, ꯏꯁꯨ ꯊꯣꯏꯕꯤ꯫ ꯃꯁꯨꯅ, "ꯕꯨꯕꯣꯛ, ꯑꯗꯨꯗꯤ ꯍꯨꯔꯥꯟꯕ ꯑꯍꯨꯝꯗꯣ ꯑꯐꯕ ꯑꯣꯏꯈꯤꯕꯗꯒꯤ, ꯂꯨꯍꯣꯡꯈꯤꯕꯗꯒꯤ ꯃꯈꯣꯏ ꯅꯨꯡꯉꯥꯏꯅ ꯄꯥꯟꯈ꯭ꯔꯕꯔꯥ?" "ꯎꯝ, ꯍꯥꯟꯅ ꯐꯠꯇꯕ ꯑꯣꯏꯔꯝꯕ, ꯍꯨꯔꯥꯟ ꯆꯤꯟꯊꯤ ꯇꯧꯔꯝꯕ ꯑꯍꯨꯝ ꯑꯗꯣ ꯈꯨꯊꯤꯕ ꯅꯨꯃꯤꯠ ꯑꯗꯨꯅ ꯄꯔꯥ ꯑꯃ ꯇꯝꯕꯤꯕ ꯑꯣꯏꯗꯨꯅ ꯃꯈꯣꯏ ꯃꯈꯣꯏꯒ ꯅꯨꯡꯁꯤꯅꯖꯕꯤ ꯅꯨꯄꯤꯁꯤꯡ ꯑꯗꯣ ꯂꯧꯔꯦ ꯍꯥꯏꯔꯒ ꯃꯁꯥꯒꯤ ꯍꯨꯃꯥꯡ ꯃꯃꯟꯅ ꯇꯥꯟꯗꯨꯅ ꯑꯁꯦꯡꯕ ꯐꯪꯖꯕ ꯃꯁꯥꯒꯤ ꯃꯔꯜ ꯑꯗꯨꯅꯅꯦ, ꯏꯃꯨꯡ ꯃꯅꯨꯡ ꯀꯣꯏꯗꯨꯅ ꯑꯋꯥꯠ ꯑꯄꯥ ꯂꯩꯇꯅ ꯃꯥꯒꯤ ꯃꯥꯒꯤ ꯅꯨꯄꯤꯕꯨ ꯂꯨꯅ ꯆꯥꯟꯅ ꯊꯝꯗꯨꯅ ꯍꯣꯠꯅꯕ ꯀꯟꯕ, ꯑꯐꯕꯗ ꯊꯕꯛ ꯁꯨꯅꯤꯡꯕꯗ ꯂꯩꯀꯥꯏ ꯑꯗꯨꯗ ꯍꯥꯏꯅꯕ ꯃꯤꯁꯛ ꯑꯃꯃꯝ ꯑꯣꯏꯈꯤ꯫ ꯑꯁꯨꯝꯅ ꯇꯥꯟꯖꯕ ꯃꯁꯥꯒꯤ ꯑꯁꯦꯡꯕ ꯃꯔꯜꯁꯤꯡ ꯑꯗꯨꯅꯅꯦ, ꯅꯨꯡꯉꯥꯏ ꯌꯥꯏꯐꯅ, ꯏꯪꯅ ꯆꯤꯛꯅ, ꯃꯤꯌꯥꯝꯒꯤ ꯃꯤꯅꯣꯛ ꯃꯩꯁꯥ ꯌꯥꯎꯗꯅ ꯍꯤꯡꯕ ꯍꯥꯏꯕꯗꯣ ꯑꯣꯏꯈꯤ꯫ ꯏꯍꯦ, ꯋꯥꯔꯤ ꯂꯤꯔꯤꯉꯩꯗ ꯃꯇꯝꯁꯤꯗꯤ ꯑꯥ ꯌꯧꯁꯤꯜꯂꯝꯃꯦꯗꯅ꯫ ꯏꯁꯨ ꯊꯣꯏꯕꯤ, ꯅꯪꯕꯨ ꯕꯨꯕꯣꯛꯅ ꯂꯤꯔꯤꯕ ꯋꯥꯔꯤꯁꯤꯕꯨ ꯅꯨꯡꯉꯥꯏꯕ꯭ꯔꯥꯅꯦ? ꯎꯝ, ꯅꯨꯡꯉꯥꯏꯌꯦ ꯕꯨꯕꯣꯛ꯫ ꯑꯗꯣ ꯅꯨꯡꯇꯤ ꯅꯨꯃꯤꯠ ꯈꯨꯗꯤꯡꯒꯤ ꯁꯨꯃꯥꯏꯅ ꯅꯨꯡꯉꯥꯏ ꯅꯨꯡꯉꯥꯏꯕ ꯋꯥꯔꯤ ꯃꯌꯥꯝ ꯑꯃ ꯕꯨꯕꯣꯛꯅ ꯑꯩꯉꯣꯟꯗ ꯑꯗꯨꯝ ꯂꯤꯕꯤꯌꯨꯀꯣ꯫" "ꯂꯤꯕꯤꯗꯣꯏꯅꯤ, ꯂꯤꯕꯤꯗꯣꯏꯅꯤ꯫ ꯉꯁꯤꯒꯤꯗꯤ ꯊꯦꯡꯉꯤ, ꯇꯨꯝꯃꯁꯤꯀꯣ꯫ ꯍꯌꯦꯡ ꯑꯃꯨꯛ ꯕꯨꯕꯣꯛꯅ ꯂꯤꯕꯤꯔꯒꯦ, ꯏꯁꯨ ꯊꯣꯏꯕꯤ꯫" "ꯍꯣꯏ ꯕꯨꯕꯣꯛ꯫"